ꯉꯁꯤ ꯀꯧꯕ ꯅꯣꯡ, ꯀꯣꯔꯧ ꯅꯣꯡꯂꯦꯟ ꯅꯣꯡ, ꯌꯥꯏꯐꯔꯕ ꯀꯣꯔꯧ ꯅꯨꯃꯤꯠ, ꯊꯕꯤ ꯆꯦꯟꯖꯪꯗꯕ, ꯊꯕꯥ ꯂꯥꯅꯪꯗꯕ, ꯊꯋꯥꯟꯃꯤꯆꯥꯛꯅ ꯃꯁꯥ ꯇꯥꯗꯕ, ꯃꯂꯦꯌꯥꯐꯝ ꯄꯜꯆꯥ ꯀꯨꯝꯁꯤꯡ 3423 ꯑꯣꯏꯕ, ꯂꯥꯡꯄꯟ ꯊꯥꯒꯤ 20ꯅꯤ ꯄꯥꯟꯕ, ꯌꯥꯏꯐꯔꯕ ꯀꯣꯔꯧ ꯂꯪꯃꯥꯏꯆꯤꯡ ꯍꯥꯏꯕ ꯀꯣꯔꯧ ꯅꯨꯃꯤꯠꯁꯦ, ꯃꯁꯤꯗ ꯃꯤꯇꯩꯂꯣꯟ ꯏꯃꯥ ꯂꯣꯟ ꯑꯁꯤꯕꯨ ꯈꯪꯕꯤꯔꯤꯕ, ꯃꯁꯤꯒꯤ ꯃꯔꯝꯗ ꯅꯩꯅꯕꯤꯔꯤꯕ, ꯃꯁꯤꯒ ꯁꯥꯒꯣꯟꯅꯗꯨꯅ ꯂꯩꯔꯤꯕ ꯅꯥꯠ, ꯂꯥꯏꯅꯤꯡ ꯂꯤꯆꯠ ꯃꯌꯥꯝꯒꯤ ꯃꯇꯥꯡꯗ ꯊꯣꯏꯗꯣꯛ ꯍꯦꯟꯗꯣꯛꯅ ꯈꯪꯕꯤꯔꯕ, ꯍꯩꯕꯤꯔꯕ, ꯑꯩꯕꯨꯁꯨ ꯆꯥꯃꯔꯛ ꯍꯟꯅ ꯇꯝꯕꯤꯕ ꯉꯝꯕ ꯀꯪꯂꯩ ꯏꯔꯩꯄꯥꯛ ꯑꯁꯤꯒꯤ ꯃꯅꯨꯡ ꯑꯃꯁꯨꯡ ꯃꯄꯥꯟꯗ ꯂꯩꯕꯤꯔꯤꯕ ꯂꯩꯄꯥꯛ ꯃꯤꯌꯥꯝꯁꯤꯡ, ꯑꯈꯪ ꯑꯍꯩꯁꯤꯡ, ꯃꯌꯥꯝ ꯄꯨꯝꯅꯃꯛꯄꯨ ꯁꯂꯥꯏꯀꯣꯟꯒꯤ ꯃꯥꯏꯀꯩꯗꯒꯤ ꯀꯔꯤꯁꯨ ꯈꯪꯖꯗ꯭ꯔꯕ ꯑꯩꯅ ꯁꯨꯞꯅ ꯇꯥꯏꯅ ꯄꯨꯅꯦꯝꯖꯩ꯫ ꯁꯂꯥꯏꯀꯣꯟꯒꯤꯗꯤ ꯑꯁꯤꯒꯨꯝꯕ ꯑꯃ ꯊꯦꯡꯅꯩꯌꯦ, ꯂꯩꯌꯦ ꯍꯥꯏꯗꯅ ꯃꯌꯥꯝꯒꯤ ꯃꯐꯝꯗ ꯍꯧꯗꯣꯛꯆꯕ ꯈꯛꯇꯅꯤ꯫ ꯊꯦꯡꯅꯕꯗꯨ ꯍꯥꯏꯖꯕꯅꯤ꯫ ꯈꯪꯕꯤꯔꯤꯕꯗꯤ ꯂꯩꯄꯥꯛ ꯃꯤꯌꯥꯝꯅꯦ꯫ ꯑꯩꯈꯣꯏꯕꯨ ꯀꯌꯥꯔꯛ ꯍꯟꯅ ꯇꯝꯕꯤꯕ, ꯇꯥꯛꯄꯤꯕ ꯉꯝꯕꯗꯤ ꯂꯩꯄꯥꯛ ꯃꯤꯌꯥꯝꯅꯤ ꯍꯥꯏꯗꯅ ꯑꯩꯈꯣꯏꯅ ꯉꯁꯤ ꯐꯥꯎꯕꯗ ꯂꯩꯄꯥꯛ ꯃꯤꯌꯥꯝꯕꯨ ꯈꯣꯏꯌꯨꯝ ꯂꯥꯏꯒ ꯄꯥꯡꯈꯛꯅꯅ ꯈꯨꯄꯥꯛ ꯆꯥꯡꯖꯧ ꯇꯔꯥ ꯂꯣꯟꯅ ꯉꯁꯤ ꯐꯥꯎꯕ ꯑꯗꯨꯝ ꯈꯨꯔꯨꯝꯗꯅ ꯂꯥꯛꯆꯕꯅꯦ꯫ ꯁꯂꯥꯏꯀꯣꯟꯒꯤ ꯃꯊꯪ ꯃꯊꯪ ꯂꯥꯛꯄ ꯊꯥꯒꯠꯆꯔꯤꯕ ꯚꯤꯗꯤꯑꯣꯁꯤꯡ, ꯂꯥꯏꯚꯇ ꯊꯥꯔꯤꯕ ꯃꯌꯥꯝꯁꯤꯗ ꯍꯥꯏꯒꯗꯕ ꯍꯥꯏꯍꯧꯗꯕ, ꯍꯥꯏꯔꯣꯏꯗꯕ ꯍꯥꯏꯈꯤꯕ ꯀꯌꯥꯁꯨ ꯊꯣꯛꯇꯕ ꯅꯠꯇꯦ, ꯌꯥꯎꯗꯕ ꯅꯠꯇꯦ꯫ ꯑꯗꯨꯕꯨ ꯄꯨꯛꯆꯦꯜ ꯆꯥꯎꯔꯕ, ꯀꯔꯤꯅ ꯀꯔꯤꯅꯣ ꯃꯨꯟꯅ ꯈꯪꯉꯕ ꯂꯩꯄꯥꯛ ꯃꯤꯌꯥꯝꯅ ꯉꯁꯤ ꯐꯥꯎꯕꯗ ꯁꯣꯏꯈꯤ ꯂꯥꯟꯈꯤꯕ ꯀꯌꯥ ꯉꯥꯛꯄꯤꯗꯨꯅꯇ ꯂꯥꯛꯏ꯫ ꯉꯁꯤꯁꯨ ꯃꯌꯥꯝꯒꯤ ꯃꯥꯡꯗ ꯋꯥꯐꯝ ꯈꯔꯗꯪ ꯁꯂꯥꯏꯀꯣꯟꯒꯤ ꯃꯥꯏꯀꯩꯗꯒꯤ ꯊꯝꯃꯛꯄꯁꯤꯗ ꯁꯣꯏꯈꯤ ꯂꯥꯟꯈꯤꯕ ꯌꯥꯎꯔꯕꯁꯨ ꯃꯌꯥꯝ ꯄꯨꯝꯅꯃꯛꯅ ꯉꯥꯛꯄꯤꯒꯅꯤ꯫ ꯈꯪꯉꯦ ꯍꯩꯔꯦ ꯍꯥꯏꯗꯅ ꯃꯌꯥꯝꯗ ꯍꯥꯏꯖꯕ ꯇꯝꯖꯕ ꯅꯠꯆꯗꯦ꯫ ꯁꯂꯥꯏꯀꯣꯟꯒꯤꯗꯤ ꯑꯁꯤꯒꯨꯝꯕ ꯑꯃ ꯊꯦꯡꯅꯩ, ꯃꯌꯥꯝꯅ ꯈꯟꯕꯤꯌꯨ ꯍꯥꯏꯗꯅ ꯌꯥꯋꯥ ꯋꯥꯍꯧ ꯑꯣꯏꯅ ꯃꯌꯥꯝꯒꯤ ꯃꯥꯡꯗ ꯅꯣꯂꯨꯛꯅ ꯊꯝꯕ ꯋꯥꯐꯝ ꯈꯛꯇꯅꯤ꯫ ꯉꯁꯤ ꯃꯌꯥꯝꯒꯤ ꯃꯥꯡꯗ ꯄꯨꯊꯣꯛꯆꯔꯤꯕ ꯋꯥꯐꯝ ꯑꯃꯅ ꯈꯣꯏ ꯁꯥꯕ ꯍꯥꯏꯕ ꯑꯃ ꯑꯩꯈꯣꯏꯒꯤ ꯆꯨꯝꯅ ꯍꯤꯡꯂꯤꯕ ꯃꯤꯆꯝꯒꯤ ꯄꯨꯟꯁꯤꯗ ꯀꯔꯤ ꯀꯔꯤꯒꯨꯝꯕ ꯃꯇꯝꯗ ꯍꯔꯥꯎꯕꯁꯨ ꯄꯤꯕ, ꯀꯔꯤꯒꯨꯝꯕ ꯃꯇꯥꯡꯗꯅ ꯏꯄꯥ ꯄꯥꯈꯠꯄꯁꯨ ꯄꯤꯕ, ꯄꯨꯛꯅꯤꯡ ꯂꯩꯇꯥꯗꯕꯁꯨ ꯄꯤꯕ ꯈꯣꯏ ꯁꯥꯕꯒꯤ ꯊꯧꯗꯣꯛ ꯑꯃ ꯂꯩ꯫ ꯃꯤꯇꯩꯒꯤ ꯃꯥꯡꯂꯝꯆꯠꯇꯒꯤ ꯂꯩꯔꯛꯄ ꯊꯥꯖꯅꯕꯤꯒꯤ ꯃꯇꯨꯡ ꯏꯟꯅ ꯍꯤꯡꯒꯣꯜꯗ ꯈꯣꯏ ꯁꯥꯔꯕꯗꯤ, ꯅꯠꯇ꯭ꯔꯒꯅ ꯃꯣꯡꯕ ꯁꯪꯒꯥꯏꯅꯨꯡꯗ ꯍꯤꯡꯒꯣꯜꯗ ꯈꯣꯏ ꯁꯥꯔꯕꯗꯤ ꯑꯐꯕꯁꯨ ꯊꯣꯛꯑꯦ, ꯐꯠꯇꯕꯁꯨ ꯊꯣꯛꯑꯦ꯫ ꯑꯐꯕ ꯊꯣꯛꯀꯅꯤ ꯅꯠꯇ꯭ꯔꯒ ꯐꯠꯇꯕ ꯊꯣꯛꯀꯅꯤ ꯍꯥꯏꯕꯒꯤ ꯌꯥꯋꯥ ꯃꯄꯥꯎ ꯍꯥꯟꯅ, ꯈꯣꯌꯨꯝ ꯃꯄꯥꯎ ꯍꯥꯟꯅ ꯄꯤꯔꯛꯄꯅꯤ ꯍꯥꯏꯕꯁꯦ ꯃꯥꯡꯂꯝꯆꯠꯇꯒꯤ ꯍꯧꯅ ꯃꯤꯇꯩꯁꯤꯡꯅ ꯏꯄꯥ ꯏꯄꯨꯁꯤꯡꯗꯒꯤ ꯃꯊꯪ ꯃꯊꯪ ꯃꯤꯔꯣꯜ ꯀꯌꯥ ꯊꯥꯖꯗꯨꯅ ꯂꯥꯛꯏ꯫ ꯊꯥꯖꯕ ꯃꯔꯛꯁꯤꯗꯅꯤ ꯑꯩꯈꯣꯏꯅ ꯍꯤꯡꯗꯅ ꯂꯩꯔꯤꯕꯁꯤ꯫ ꯊꯥꯖꯕꯁꯤꯕꯨꯅꯤ ꯅꯥꯠꯀꯤ ꯃꯅꯨꯡ ꯆꯟꯅ ꯂꯩꯔꯤꯕꯁꯤ꯫ ꯊꯥꯖꯕꯁꯤ ꯀꯔꯤꯒꯨꯝꯕ ꯂꯧꯊꯣꯛꯈꯤꯕ ꯇꯥꯔꯒꯗꯤ, ꯊꯥꯖꯕ ꯑꯃꯠꯇ ꯌꯥꯎꯗꯕ ꯅꯥꯠꯇꯨꯗꯤ ꯅꯥꯠ ꯑꯣꯏꯍꯧꯗꯦ꯫ ꯃꯄꯥꯜ ꯃꯔꯨ ꯄꯥꯟꯗꯕ, ꯃꯔꯥ ꯄꯥꯟꯗꯕ ꯄꯥꯃꯦꯜ ꯎꯖꯥꯎꯒꯨꯝꯅ ꯕꯣꯝ ꯂꯥꯎꯅ ꯇꯨꯝꯗꯅ ꯃꯥꯡꯒꯅꯤ꯫ ꯃꯤꯇꯩ ꯅꯥꯠꯇꯤ ꯃꯥꯡꯂꯝꯆꯠꯇꯒꯤ ꯍꯧꯅ ꯃꯄꯥꯜ ꯃꯔꯨ ꯇꯥꯅ ꯂꯥꯛꯑꯦ꯫ ꯃꯗꯨꯒꯤ ꯃꯔꯛꯇ ꯈꯣꯏ ꯁꯥꯕ ꯍꯥꯏꯕꯁꯤꯁꯨ ꯊꯥꯖꯅꯕꯤ ꯃꯈꯜ ꯑꯃꯅꯤ꯫ ꯃꯔꯝꯗꯤ ꯃꯤꯇꯩꯁꯤꯡꯅ ꯊꯥꯖꯅꯔꯛꯏꯕꯗꯤ ꯈꯣꯌꯨꯝ ꯂꯥꯏꯁꯤꯡꯁꯦ, ꯆꯤꯉꯨ ꯈꯣꯌꯨꯝ ꯂꯥꯏꯁꯤꯡꯁꯦ ꯇꯥꯏꯕꯪ ꯃꯤꯑꯣꯏꯕꯒꯤ ꯃꯃꯥ ꯃꯄꯥꯅꯤ꯫ ꯃꯃꯥ ꯃꯄꯥ ꯍꯥꯏꯕꯗꯤ ꯃꯈꯣꯏꯅ ꯄꯣꯛꯏ ꯍꯥꯏꯕ ꯅꯠꯇꯦ꯫ ꯃꯈꯣꯏꯕꯨ ꯑꯩꯈꯣꯏꯅ ꯏꯃꯥ ꯏꯄꯥꯗꯧꯅ ꯈꯨꯔꯨꯝꯖꯩꯌꯦ ꯍꯥꯏꯕꯅꯤ꯫ ꯏꯃꯥ ꯏꯄꯥꯒꯤ ꯂꯥꯏꯅꯤꯡꯅꯤ꯫ ꯏꯄꯥ ꯑꯣꯏꯅ ꯅꯤꯡꯕꯅꯤ, ꯏꯃꯥ ꯑꯣꯏꯅ ꯅꯤꯡꯕꯅꯤ꯫ ꯇꯥꯏꯕꯪ ꯄꯥꯟꯕ ꯃꯄꯨ ꯃꯥꯕꯨ ꯀꯔꯤꯒꯨꯝꯕꯗ ꯏꯃꯥꯁꯨ ꯑꯣꯏꯌꯦ, ꯏꯄꯥꯁꯨ ꯑꯣꯏꯌꯦ ꯍꯥꯏꯔꯗꯅ, ꯂꯨꯃꯥꯡ ꯁꯝꯕꯨꯜꯂꯒ ꯂꯩꯔꯦ ꯍꯥꯏꯅ ꯃꯆꯥ ꯑꯣꯏꯕ ꯑꯩꯒꯤ ꯄꯨꯛꯅꯤꯡꯗ ꯈꯜꯂꯒꯗꯤ, ꯄꯟꯊꯧꯑꯣ ꯍꯥꯏꯅ ꯀꯧꯕꯗ ꯍꯥꯎ ꯍꯥꯏꯅ ꯄꯥꯎꯈꯨꯝꯕꯤꯕ ꯏꯄꯟ ꯄꯟꯊꯧꯁꯨ ꯃꯍꯥꯛꯅꯤ꯫ ꯂꯨꯇꯨꯡꯗ ꯃꯁꯝ ꯄꯨꯜꯂꯒ ꯂꯩꯔꯦ ꯍꯥꯏꯗꯅ ꯃꯆꯥ ꯃꯁꯨ ꯑꯣꯏꯕꯒꯤ ꯄꯨꯛꯅꯤꯡꯗ, "ꯍꯦ ꯄꯂꯦꯝ ꯏꯃꯥꯑꯣ" ꯍꯥꯏꯗꯅ ꯀꯧꯕ ꯃꯇꯝꯗꯁꯨ ꯍꯥꯎ ꯍꯥꯏꯗꯅ ꯑꯗꯨꯃꯛ ꯄꯥꯎꯈꯨꯝꯕꯤꯕ ꯏꯄꯟ ꯄꯂꯦꯝ ꯏꯃꯥꯁꯨ ꯑꯣꯏꯕꯅꯦ ꯍꯥꯏꯗꯅ ꯄꯂꯦꯝ ꯄꯟꯊꯧ ꯑꯅꯤꯃꯛ ꯑꯣꯏꯕ ꯇꯥꯏꯕꯪ ꯄꯥꯟꯕ ꯃꯄꯨꯅꯦ ꯍꯥꯏꯗꯅ ꯇꯥꯏꯕꯪ ꯄꯥꯟꯕ ꯃꯄꯨꯕꯨ ꯑꯩꯈꯣꯏꯅ ꯈꯨꯔꯨꯝꯗꯅ ꯂꯥꯛꯏꯅꯤ꯫ ꯃꯆꯥ ꯑꯣꯏꯕꯁꯤꯡꯒ ꯃꯄꯟ ꯄꯂꯦꯝ ꯄꯟꯊꯧꯁꯤꯡꯒ ꯌꯥꯋꯥ ꯋꯥꯆꯥꯟꯅꯕ, ꯋꯥꯔꯤ ꯂꯤꯔꯣꯟꯅꯕ ꯇꯥꯏꯕꯪꯒꯤ ꯍꯧꯅꯁꯥꯅꯤ꯫ ꯃꯔꯝ ꯑꯗꯨꯅ ꯑꯋꯥ ꯅꯨꯡꯉꯥꯏꯅ ꯄꯨꯟꯕ ꯇꯥꯏꯕꯪꯄꯥꯜ ꯑꯁꯤꯗꯗꯤ ꯅꯨꯡꯉꯥꯏꯔꯛꯄꯒꯤ ꯄꯥꯎꯁꯨ ꯀꯅꯥꯅ ꯍꯥꯟꯅ ꯈꯪꯉꯦ? ꯈꯣꯌꯨꯝꯅ ꯍꯥꯟꯅ ꯈꯪꯉꯦ꯫ ꯋꯥꯔꯛꯀꯅꯤ ꯍꯥꯏꯕꯒꯤ ꯄꯥꯎꯁꯨ, ꯇꯥꯏꯕꯪꯅ ꯋꯥꯔꯛꯀꯅꯤ ꯍꯥꯏꯕꯒꯤ ꯄꯥꯎꯁꯨ ꯀꯅꯥꯅ ꯍꯥꯟꯅ ꯈꯪꯉꯦ? ꯈꯣꯌꯨꯝꯅ ꯍꯥꯟꯅ ꯈꯪꯉꯦ꯫ ꯑꯗꯨꯅ ꯑꯋꯥꯕꯒꯤꯁꯨ ꯃꯆꯥ ꯑꯣꯏꯕ, ꯇꯥꯏꯕꯪ ꯃꯆꯥ ꯑꯣꯏꯕꯗꯨꯗ ꯆꯦꯛꯁꯤꯟꯖꯧꯑꯣ, ꯑꯗꯨ ꯇꯧꯒꯗꯧꯔꯤ, ꯑꯗꯨ ꯇꯧꯒꯗꯧꯔꯤ ꯍꯥꯏꯕꯒꯤ ꯃꯄꯥꯎꯁꯦ ꯃꯃꯥ ꯃꯄꯥꯅ ꯄꯤꯔꯛꯄ꯫ ꯅꯨꯡꯉꯥꯏꯔꯛꯀꯗꯧꯕ ꯃꯇꯥꯡꯗꯁꯨ ꯅꯪꯒꯤ ꯃꯗꯨ ꯅꯨꯡꯉꯥꯏꯕ ꯊꯣꯛꯂꯛꯀꯗꯧꯔꯤ, ꯑꯗꯨ ꯇꯧꯔꯛꯀꯗꯧꯔꯤ ꯍꯥꯏꯕꯒꯤ ꯄꯥꯎꯁꯦ ꯄꯂꯦꯝ ꯃꯃꯥ ꯑꯣꯏꯕ, ꯄꯟꯊꯧ ꯃꯄꯥ ꯑꯣꯏꯕ, ꯄꯂꯦꯝ ꯄꯟꯊꯧꯗꯨꯅ ꯃꯆꯥ ꯑꯣꯏꯕꯁꯤꯡꯗ ꯍꯥꯏꯅ ꯍꯥꯏꯔꯛꯄ ꯃꯍꯧꯁꯥꯅꯦ꯫ ꯃꯔꯝꯗꯤ ꯅꯨꯡꯁꯤꯕꯒꯤ ꯂꯤꯔꯤ ꯂꯤꯄꯨꯟꯅ ꯄꯨꯟꯕꯅꯦ꯫ ꯊꯋꯥꯏꯒꯤ ꯂꯤꯄꯨꯟ ꯑꯃꯅ, ꯊꯋꯥꯏꯒꯤ ꯂꯤꯔꯤ ꯂꯤꯄꯨꯟ ꯑꯁꯤꯒꯤ, ꯃꯁꯤꯒꯤ ꯃꯇꯣꯟ ꯑꯗꯨꯗ ꯄꯥꯏꯗꯅ ꯂꯩꯕꯤꯔꯤꯕ, ꯈꯨꯠꯆꯤꯡ ꯂꯤ ꯃꯇꯣꯟꯗ ꯄꯥꯏꯗꯅ ꯂꯩꯕꯤꯔꯤꯕꯗꯨꯗꯤ ꯀꯅꯥꯅꯣ ꯍꯥꯏꯔꯗꯤ, ꯏꯄꯟ ꯄꯂꯦꯝ ꯄꯟꯊꯧ ꯑꯣꯏꯕ ꯇꯥꯏꯕꯪ ꯄꯥꯟꯕ ꯃꯄꯨ ꯑꯣꯏ꯫ ꯃꯔꯝ ꯑꯗꯨꯅ ꯇꯥꯏꯕꯪꯗꯤ ꯀꯔꯤꯅꯣ? ꯇꯥꯏꯕꯪꯗꯤ ꯑꯋꯥꯕꯅ ꯁꯪꯕꯥꯏꯅꯦ, ꯅꯨꯡꯉꯥꯏꯕꯅ ꯂꯥꯏꯇꯝꯅꯦ ꯍꯥꯏꯗꯅ ꯍꯥꯏꯕꯅꯤꯅ, ꯅꯨꯡꯉꯥꯏꯕꯗꯤ ꯈꯖꯤꯛꯇꯅꯦ, ꯑꯋꯥꯕꯅ ꯄꯤꯔꯤꯛ ꯄꯤꯔꯤꯛ ꯁꯧꯗꯅ ꯆꯒꯨꯡꯅꯅ ꯂꯩꯌꯦ꯫ ꯃꯁꯤꯗꯒꯤ ꯑꯩꯈꯣꯏꯅ ꯑꯋꯥꯕ ꯂꯥꯛꯀꯗꯧꯔꯦ, ꯅꯨꯡꯉꯥꯏꯕ ꯂꯥꯛꯀꯗꯧꯔꯦ ꯍꯥꯏꯕꯒꯤ ꯃꯄꯥꯎꯁꯤ ꯈꯣꯌꯨꯝ ꯂꯥꯏꯅ ꯊꯣꯛꯇ꯭ꯔꯤꯉꯩꯒꯤ ꯃꯃꯥꯡꯗ ꯍꯥꯟꯅ ꯃꯥꯡꯖꯧꯅꯅ ꯑꯩꯈꯣꯏꯗ ꯃꯄꯥꯎ ꯆꯦꯜꯂꯦ ꯍꯥꯏꯗꯅ ꯊꯥꯖꯅꯩ꯫ ꯃꯁꯦ ꯇꯣꯉꯥꯟ ꯇꯣꯉꯥꯟꯕꯗꯅꯤ, ꯈꯣꯏ ꯈꯛꯇꯗ ꯅꯠꯇꯦ꯫ ꯁꯥ ꯉꯥ, ꯍꯩꯔꯥꯡ ꯂꯩꯔꯥꯡ, ꯎꯔꯤ ꯎꯄꯥꯟ, ꯂꯥꯏꯖꯤ ꯏꯁꯤꯡ, ꯀꯣꯔꯧ ꯅꯣꯡꯒꯤ ꯂꯩꯆꯤꯟꯅ ꯄꯥꯏꯔꯤꯕ ꯃꯑꯣꯡ, ꯂꯩꯆꯤꯟ ꯂꯣꯟ ꯀꯥꯏꯅ ꯂꯩꯔꯝꯃꯤꯕ ꯈꯣꯠꯂꯝꯃꯤꯕ ꯃꯌꯥꯝꯁꯤ ꯀꯔꯤꯅꯣ ꯍꯥꯏꯕꯗ, ꯃꯄꯥꯔꯤ ꯃꯕꯣꯝꯁꯤꯡꯗ ꯈꯣꯌꯨꯝ ꯃꯄꯥꯎ ꯄꯤꯕ ꯈꯣꯌꯨꯝ ꯃꯔꯣꯜꯅꯤ꯫ ꯇꯥꯏꯕꯪꯅ ꯉꯥꯡꯅꯔꯤꯕ ꯂꯣꯟꯁꯤꯗꯤ ꯌꯥꯝꯃꯦ꯫ ꯃꯤꯑꯣꯏ ꯀꯥꯡꯂꯨꯞ ꯃꯥꯂꯦꯝ ꯑꯁꯤꯗꯗꯤ ꯃꯁꯤꯡ ꯊꯤꯉꯝꯗꯅ ꯂꯩꯌꯦ꯫ ꯂꯩꯔꯤꯕ ꯃꯤꯑꯣꯏ ꯀꯥꯡꯂꯨꯞꯁꯤꯡꯗ ꯃꯥꯒꯤ ꯃꯥꯒꯤ ꯃꯔꯣꯜ ꯂꯩꯌꯦ꯫ ꯃꯥꯒꯤ ꯃꯥꯒꯤ ꯃꯔꯣꯜꯗꯨꯗꯤ ꯑꯃꯒ ꯑꯃꯒ ꯈꯪꯅꯗꯦ꯫ ꯃꯔꯝ ꯑꯗꯨꯅ ꯈꯪꯅꯗꯕ ꯃꯔꯣꯜ ꯃꯌꯥꯝꯗꯨꯗ ꯑꯩꯅ ꯈꯪꯗꯕ ꯇꯥꯏꯕꯪ ꯃꯔꯣꯜ ꯑꯃꯗ ꯄꯂꯦꯝ ꯄꯟꯊꯧ ꯑꯣꯏꯕ ꯈꯣꯌꯨꯝ ꯃꯥꯅ ꯃꯄꯥꯎ ꯄꯤꯔꯛꯄ ꯇꯥꯔꯗꯤ ꯑꯩꯗꯤ ꯀꯔꯝꯅ ꯈꯪꯒꯅꯤ? ꯃꯔꯣꯜ ꯐꯥꯎꯅꯔꯔꯣꯏ꯫ ꯃꯔꯝ ꯑꯗꯨꯅ ꯄꯨꯝꯅꯃꯛꯅ ꯈꯪꯕ ꯌꯥꯕꯗꯤ ꯀꯔꯤꯅꯣ ꯍꯥꯏꯕ ꯇꯥꯔꯒꯗꯤ ꯃꯍꯧꯁꯥꯒꯤ ꯃꯔꯣꯜ, ꯊꯣꯛꯏꯕ ꯅꯨꯃꯤꯠ, ꯊꯥ, ꯊꯋꯥꯟꯃꯤꯆꯥꯛ, ꯅꯣꯡꯖꯨ ꯅꯨꯡꯁꯥ, ꯑꯏꯪ ꯑꯁꯥ, ꯀꯣꯏꯕꯤ ꯀꯣꯏꯔꯥ, ꯎꯆꯦꯛ ꯋꯥꯌꯥ, ꯊꯋꯥꯏ ꯄꯥꯟꯕ ꯄꯥꯟꯗꯕ ꯑꯆꯠ ꯆꯠꯄꯁꯤꯡꯁꯦ, ꯃꯁꯤꯒꯤ ꯃꯔꯣꯜꯁꯤꯗꯤ ꯆꯞ ꯃꯥꯟꯅꯅꯤ꯫ ꯃꯁꯤꯗꯤ ꯈꯣꯌꯨꯝ ꯃꯔꯣꯜꯅꯤ꯫ ꯇꯥꯏꯕꯪ ꯃꯔꯣꯜꯗꯤ ꯈꯦꯟꯅꯒꯅꯤ, ꯈꯣꯌꯨꯝ ꯃꯔꯣꯜꯗꯤ ꯆꯞ ꯃꯥꯟꯅꯒꯅꯤ꯫ ꯆꯞ ꯃꯥꯟꯅꯕ ꯃꯔꯣꯜꯁꯦ ꯂꯨꯔꯤꯕꯗꯤ ꯈꯪꯐꯝ ꯊꯣꯛꯄ, ꯈꯪꯒꯗꯕ ꯃꯔꯣꯜꯁꯦ ꯂꯣꯜ ꯍꯥꯏꯕꯁꯤꯃꯛꯇꯕꯨ ꯇꯝꯕ ꯍꯥꯏꯕ ꯑꯃ ꯅꯥꯏꯌꯦ꯫ ꯑꯗꯨꯅ ꯈꯣꯌꯨꯝ ꯃꯔꯣꯜꯁꯤꯡꯁꯤ ꯈꯪꯅꯅꯕꯒꯤꯗꯃꯛꯇ ꯀꯣꯔꯧꯃꯣꯡꯗ ꯂꯩꯆꯤꯜꯅ ꯑꯁꯨꯝꯅ ꯇꯧꯔꯕꯗꯤ ꯃꯁꯤꯒꯤ ꯊꯧꯗꯣꯛ ꯊꯣꯛꯀꯅꯤꯌꯦ꯫ ꯌꯦꯛꯅꯕꯒ ꯂꯥꯟ ꯁꯣꯛꯅꯕ ꯃꯇꯝꯗ ꯁꯥꯒꯤ ꯃꯁꯛ ꯑꯣꯏꯅ ꯂꯩꯆꯤꯟꯅ ꯊꯣꯛꯑꯒ ꯂꯩꯔꯕꯗꯤ ꯑꯗꯨ ꯑꯣꯏꯅꯤ, ꯑꯗꯥ ꯑꯣꯏꯅꯤ, ꯅꯉꯣꯟꯂꯣꯝꯗ ꯆꯪꯁꯜꯂꯛꯑꯒꯗꯤ ꯑꯗꯨ ꯑꯣꯏꯅꯤ, ꯃꯆꯨ ꯑꯗꯨ ꯑꯣꯏꯔꯒꯗꯤ ꯑꯗꯥ ꯑꯣꯏꯅꯤ, ꯃꯌꯥꯝ ꯂꯩꯆꯤꯜ ꯂꯣꯟ ꯑꯩꯈꯣꯏꯅ ꯊꯦꯡꯅꯔꯤꯅꯤ꯫ ꯏꯄꯥ ꯏꯄꯨꯁꯤꯡꯅ ꯏꯔꯒ ꯊꯅꯝꯃꯤꯅꯤ꯫ ꯁꯨꯃꯥꯏꯅ ꯇꯧꯗꯅ ꯃꯍꯧꯁꯥꯒꯤ ꯂꯩꯔꯤꯕ ꯈꯣꯏꯕꯤ ꯈꯣꯏꯔꯥ, ꯎꯆꯦꯛ ꯋꯥꯌꯥ, ꯁꯥ ꯉꯥ ꯃꯌꯥꯝ ꯑꯁꯤꯒꯤꯁꯨ ꯑꯗꯨ ꯇꯧꯔꯛꯑꯗꯤ ꯑꯗꯥ ꯇꯧꯔꯛꯀꯅꯤ, ꯑꯗꯨ ꯇꯧꯔꯛꯑꯗꯤ ꯑꯗꯥ ꯇꯧꯔꯛꯀꯅꯤ ꯍꯥꯏꯕ ꯃꯤꯔꯣꯜ ꯀꯌꯥ ꯏꯄꯥ ꯏꯄꯨ ꯂꯥꯏꯑꯣꯏꯕꯁꯤꯡꯅ ꯃꯊꯪ ꯃꯊꯪ ꯊꯥꯖꯅꯔꯛꯄ ꯃꯌꯥꯝꯗꯣ ꯃꯌꯥꯝ ꯑꯗꯨꯒꯤ ꯃꯅꯨꯡꯗꯅꯤ ꯈꯣꯏ ꯁꯥꯕꯒꯤ ꯌꯥꯎꯔꯤꯕꯁꯤꯁꯨ꯫ ꯃꯄꯨ ꯃꯥꯅ ꯇꯥꯏꯕꯪꯄꯥꯟꯕ ꯁꯦꯝꯕꯤꯔꯤꯕ ꯈꯣꯌꯨꯝ ꯂꯥꯏ ꯃꯥꯅ ꯃꯉꯣꯟꯗ ꯏꯄꯟ ꯄꯟꯊꯧꯑꯣ, ꯏꯄꯟ ꯄꯂꯦꯝꯑꯣ ꯍꯥꯏꯗꯅ ꯈꯣꯏꯔꯝ ꯈꯥꯖꯪꯖꯔꯤꯕ ꯃꯆꯥꯁꯤꯡꯗꯨꯗ ꯄꯤꯔꯛꯄ ꯃꯄꯥꯎꯅꯦ꯫ ꯃꯍꯥꯛꯇꯤ ꯈꯣꯌꯨꯝꯅꯤ, ꯑꯩꯒ ꯌꯥꯋꯥ ꯀꯧꯁꯥꯟꯅꯕꯒꯤꯗꯤ ꯏꯕꯥꯅꯤ ꯈꯪꯅꯕꯒꯤ ꯑꯃꯈꯛ ꯇꯉꯥꯏꯐꯗꯕ ꯂꯩꯌꯦꯕ꯫ ꯈꯪꯅꯕꯗꯨꯗꯤ ꯑꯩꯒꯤ ꯏꯐꯝꯗꯗꯤ ꯂꯩꯇꯦꯅꯦ꯫ ꯃꯔꯝ ꯑꯗꯨꯅ ꯃꯗꯨꯒꯤ ꯃꯇꯤꯛ ꯃꯌꯥꯏꯗꯨꯗꯤ ꯇꯥꯏꯕꯪ ꯑꯣꯏꯕ ꯑꯩꯗꯤ ꯆꯥꯍꯩꯗꯕ ꯆꯥꯏꯌꯦ, ꯇꯧꯍꯩꯗꯕ ꯇꯧꯋꯦ, ꯉꯥꯡꯍꯩꯗꯕ ꯉꯥꯡꯉꯦ꯫ ꯃꯔꯝ ꯑꯗꯨꯅ ꯄꯨꯝꯁꯦꯡ ꯁꯦꯡꯗꯅ ꯂꯩꯕ ꯃꯄꯨ ꯃꯥꯒ ꯑꯩꯒ ꯍꯛꯊꯦꯡꯅꯅ ꯄꯥꯟꯅꯅ ꯃꯔꯤ ꯂꯤꯁꯥꯡ ꯁꯝꯕꯗꯤ ꯏꯇꯤꯛ ꯑꯣꯏꯗꯦ꯫ ꯑꯗꯨꯅ ꯑꯩꯈꯣꯏꯅ ꯇꯥꯕ ꯐꯪꯗꯗꯅ ꯈꯪꯗꯤ ꯈꯪꯍꯟꯅꯤꯡꯉꯤ, ꯎꯗꯤ ꯎꯍꯟꯅꯤꯡꯉꯤ꯫ ꯅꯪꯁꯦ ꯍꯣꯔꯦꯟꯗꯤ ꯃꯗꯨꯒꯤ ꯈꯨꯗꯣꯡꯊꯤꯕꯗꯨ ꯊꯣꯛꯀꯗꯧꯔꯦꯅꯦꯍꯦ꯫ ꯂꯣꯏꯗꯥꯝ ꯊꯥꯖꯁꯤꯒꯤ ꯃꯅꯨꯡꯗ ꯃꯗꯨꯒꯨꯝꯕ ꯈꯨꯗꯣꯡꯊꯤꯕꯗꯨ ꯊꯣꯛꯀꯗꯧꯔꯦꯅꯦ ꯍꯥꯏꯕꯗꯨ ꯃꯆꯥ ꯑꯣꯏꯕ ꯅꯨꯡꯁꯤꯕ ꯀꯧꯕꯅꯤꯅ ꯃꯄꯟ ꯄꯂꯦꯝ ꯄꯟꯊꯧꯗꯨꯅ ꯍꯥꯏꯅꯤꯡꯉꯤꯅꯦ꯫ ꯅꯨꯡꯉꯥꯏꯕ ꯑꯃ ꯊꯣꯛꯀꯗꯧꯔꯁꯨ ꯅꯪ ꯃꯗꯨ ꯅꯨꯡꯉꯥꯏꯒꯗꯧꯔꯦꯅꯦ ꯍꯥꯏꯗꯅ ꯍꯥꯏꯅꯤꯡꯉꯤꯅꯦ꯫ ꯀꯔꯤꯅ ꯍꯥꯏꯒꯗꯒꯦ? ꯀꯔꯝꯅ ꯍꯥꯏꯒꯗꯒꯦ? ꯑꯋꯥꯕ ꯊꯕꯛꯅꯤ꯫ ꯃꯔꯝ ꯑꯗꯨꯅ ꯍꯩꯔꯥꯡꯗ ꯂꯩꯔꯥꯡꯗ ꯎꯔꯤꯗ ꯎꯄꯥꯟꯗ ꯂꯩꯆꯤꯟꯗ ꯅꯣꯡꯐꯥꯏꯗ ꯑꯆꯠ ꯆꯠꯇ ꯂꯦꯡꯂꯤ ꯄꯥꯜꯂꯤꯕꯁꯤꯡꯗ ꯈꯣꯏꯕꯤ ꯈꯣꯏꯔꯥꯗ ꯎꯆꯦꯛ ꯋꯥꯌꯥꯗ ꯁꯥꯗ ꯉꯥꯗ ꯃꯄꯥꯎ ꯄꯤꯔꯛꯄꯅꯦ, ꯈꯨꯗꯝ ꯎꯠꯄꯅꯦ꯫ ꯅꯨꯡꯁꯤꯕꯒꯤ ꯈꯨꯗꯝꯅꯦ ꯃꯄꯨ ꯃꯥꯅ ꯇꯥꯏꯕꯪ ꯄꯥꯟꯕ ꯑꯩꯈꯣꯏ꯫ ꯅꯨꯡꯁꯤꯔꯝꯗꯗꯤ ꯍꯥꯏꯔꯛꯑꯣꯏꯌꯦ꯫ ꯅꯪ ꯈꯨꯗꯤ ꯊꯤꯒꯗꯧꯔꯦꯅꯦ, ꯃꯐꯝ ꯑꯗꯨꯗ ꯂꯥꯡꯈꯣꯡ ꯑꯃ ꯂꯩꯅꯦ, ꯈꯣꯡꯕꯥꯜ ꯑꯃ ꯂꯩꯅꯦ, ꯅꯪ ꯑꯗꯨꯗ ꯅꯃꯤꯠ ꯎꯏꯁꯜꯂꯒ ꯆꯠꯀꯅꯨꯅꯦ, ꯃꯗꯨ ꯂꯩ ꯇꯧꯕꯅꯤꯅꯦ ꯍꯥꯏꯕꯁꯦ ꯍꯥꯟꯅ ꯍꯥꯏꯕꯤꯔꯛꯏꯁꯦ ꯑꯩꯕꯨ ꯅꯨꯡꯁꯤꯗꯅ ꯍꯥꯏꯕꯤꯔꯛꯄꯅꯦ, ꯇꯥꯛꯄꯤꯔꯛꯄꯅꯦ꯫ ꯌꯥꯋꯥ ꯄꯔꯝ ꯑꯗꯣ, ꯑꯗꯨꯒꯤ ꯄꯔꯝꯗꯨꯗ ꯌꯦꯡꯉꯨꯔꯀꯥꯟꯗꯅꯤ ꯈꯣꯏꯕꯤ ꯈꯣꯏꯔꯥꯅ ꯑꯩꯈꯣꯏꯗ ꯃꯄꯥꯎ ꯆꯦꯜꯂꯛꯄꯕꯨ ꯑꯩꯈꯣꯏꯅ ꯅꯨꯡꯁꯤꯕꯒꯤ ꯈꯨꯗꯝꯅꯤ ꯍꯥꯏꯗꯅ, ꯀꯅꯥꯅ ꯃꯄꯨ ꯃꯥꯅ ꯑꯩꯈꯣꯏꯕꯨ ꯅꯨꯡꯁꯤ ꯍꯥꯏꯅ ꯇꯥꯛꯄꯒꯤ ꯈꯨꯗꯝꯅꯤ꯫ ꯃꯗꯨꯒꯤꯗꯃꯛꯇ ꯃꯥꯡꯂꯝꯆꯠꯇꯒꯤ ꯍꯧꯅ ꯀꯥꯟꯊ ꯏꯄꯥꯟ ꯊꯥꯕ ꯃꯇꯝꯗ ꯑꯃꯥꯏꯕꯤꯅ ꯑꯃꯥꯏꯕꯤ ꯑꯣꯏꯅꯅꯕꯒꯤꯗꯃꯛꯇ ꯃꯃꯥ ꯑꯃꯥꯏꯕꯤꯅ ꯃꯆꯥ ꯑꯣꯏꯅ ꯂꯥꯛꯂꯤꯕ ꯂꯥꯏꯅꯧꯇꯥꯕꯤ ꯑꯣꯏꯔꯤꯕꯤ ꯑꯃꯥꯏ ꯂꯤꯆꯠ ꯆꯪꯉꯛꯅꯕꯒꯤꯗꯃꯛꯇ ꯈꯣꯌꯨꯝ ꯃꯇꯤꯛ ꯃꯌꯥꯏ ꯁꯥꯃꯨ ꯍꯛꯆꯥꯡꯗ ꯁꯥꯐꯨꯡꯂꯤꯕꯤ ꯅꯨꯄꯤ ꯃꯆꯥ ꯑꯗꯣ ꯃꯍꯥꯛꯄꯨ ꯁꯔꯤꯠ ꯆꯨꯝꯖꯥꯎ ꯄꯥꯏꯅ ꯆꯪꯕꯤ ꯂꯥꯇꯣꯟ ꯊꯛꯇ ꯍꯤꯞꯄꯒ ꯈꯣꯌꯨꯝ ꯃꯄꯥꯎ ꯄꯤꯕ ꯉꯝꯅꯅꯕ ꯁꯟꯊꯨꯞꯂꯦꯟ ꯑꯄꯥꯟꯕ ꯄꯟꯊꯧ ꯏꯄꯥꯒꯤ ꯃꯃꯥꯡꯗ ꯂꯩꯔꯦꯟ ꯍꯟꯕꯤ ꯄꯂꯦꯝ ꯏꯃꯥꯒꯤ ꯆꯨꯞꯁꯠꯂꯣꯟ ꯑꯃ ꯇꯧꯋꯦ꯫ ꯃꯗꯨꯒꯤ ꯆꯨꯞꯁꯠꯂꯣꯟꯗꯨꯗ ꯌꯥꯎꯋꯦ, "ꯈꯣꯏꯕꯤ ꯈꯣꯏꯔꯥ ꯃꯔꯣꯜ ꯄꯤꯌꯣ, ꯎꯆꯦꯛ ꯋꯥꯌꯥ ꯀꯧꯖꯦꯡ ꯍꯥꯂꯧ ꯃꯔꯣꯟ ꯄꯤꯌꯣ, ꯈꯪꯍꯟꯕꯤꯌꯣ" ꯍꯥꯏꯗꯅ ꯑꯃꯥꯏꯕꯤꯅ ꯃꯔꯣꯟ ꯅꯤꯌꯦ ꯈꯣꯌꯨꯝ ꯂꯥꯏꯗꯒꯤ꯫ ꯃꯔꯣꯜꯗꯣ ꯈꯪꯉꯤ꯫ ꯂꯣꯏꯅꯃꯛꯇꯤ ꯑꯃꯥꯏꯕꯤꯗꯤ ꯑꯣꯏꯗꯦ, ꯃꯤꯆꯝꯗꯤ ꯂꯣꯏꯅꯃꯛ ꯑꯃꯥꯏꯕꯤ ꯑꯣꯏꯗꯕꯅꯤꯅ ꯆꯥꯎꯔꯥꯛꯄ ꯄꯥꯟꯒꯤ ꯑꯣꯏꯕ ꯃꯁꯛ ꯈꯔ, ꯃꯗꯨ ꯇꯧꯔꯗꯤ ꯃꯗꯥ ꯇꯧꯕ, ꯑꯗꯨ ꯇꯧꯔꯗꯤ ꯑꯗꯥ ꯇꯧꯕ ꯍꯥꯏꯕꯅꯆꯤꯡꯕꯁꯤꯡ ꯑꯁꯦ, ꯃꯁꯦ ꯑꯃꯥꯏꯕ ꯑꯃꯥꯏꯕꯤ ꯈꯣꯌꯨꯝ ꯂꯩꯇꯥꯏꯅꯕ ꯉꯝꯕ, ꯈꯣꯌꯨꯝꯒ ꯅꯛꯅ ꯌꯥꯋꯥ ꯄꯥꯎꯁꯥꯟꯅꯕ ꯉꯝꯕ ꯃꯈꯣꯏꯅ ꯃꯤꯆꯝ ꯑꯩꯈꯣꯏꯗ ꯍꯥꯏꯕꯤꯕꯅꯤ꯫ ꯃꯗꯨꯒꯤ ꯄꯔꯝꯗꯨꯒꯤ ꯃꯇꯨꯡ ꯏꯟꯅ ꯈꯣꯏ ꯁꯥꯕꯒꯤ ꯃꯇꯥꯡꯁꯤꯗ ꯅꯩꯅꯔꯛꯄꯅꯤ꯫ ꯈꯣꯏꯕꯨ ꯀꯔꯤꯒꯤ ꯈꯣꯏ ꯀꯧꯏ? ꯈꯣꯏꯗ ꯃꯌꯨꯝ ꯁꯥꯗꯅ ꯂꯩꯌꯦ ꯍꯥꯏꯕ, ꯑꯗꯨꯒꯤ ꯈꯣꯏꯌꯨꯝ ꯀꯧꯋꯦ ꯍꯥꯏꯕ꯫ ꯁꯥꯔꯤꯁꯤ ꯃꯥꯅ ꯁꯥꯕ ꯅꯠꯇꯦ, ꯑꯩꯈꯣꯏꯅ ꯁꯥꯕꯅꯤ꯫ ꯊꯃꯣꯏꯅꯨꯡꯗ, ꯈꯣꯏꯌꯨꯝ ꯃꯥꯕꯨ ꯊꯃꯣꯏꯅꯨꯡꯗ ꯄꯨꯁꯤꯟꯖꯔꯒ ꯂꯥꯆꯩ ꯈꯣꯏꯔꯝꯖꯩ ꯍꯥꯏꯕꯒꯤꯗꯃꯛꯇ ꯈꯣꯏꯌꯨꯝ ꯑꯣꯏꯕꯅꯤ꯫ ꯊꯝꯐꯝ ꯑꯣꯏꯌꯦ ꯍꯥꯏꯕꯒꯤ ꯊꯃꯣꯏ ꯀꯧꯋꯦ꯫ ꯈꯣꯏꯌꯨꯝ ꯃꯥꯕꯨ ꯊꯝꯐꯝ ꯑꯣꯏꯌꯦ꯫ ꯍꯥꯏꯔꯤꯕ ꯊꯃꯣꯏ ꯑꯗꯨꯗ ꯊꯝꯃꯛꯄ ꯑꯗꯨꯒꯨꯝꯕ ꯈꯣꯏꯗꯣ, ꯈꯣꯏꯌꯨꯝꯗꯣ, ꯃꯗꯨꯒꯤ ꯃꯄꯥꯎꯗꯣ ꯈꯣꯏꯕꯤ ꯈꯣꯏꯔꯥꯗ ꯄꯤꯕꯅꯤ꯫ ꯀꯔꯤꯒꯤ ꯈꯣꯏꯕꯤ ꯈꯣꯏꯔꯥꯗ ꯄꯤꯔꯤꯅꯣ ꯍꯥꯏꯔꯒꯗꯤ, ꯇꯥꯏꯕꯪ ꯄꯨꯟꯁꯤꯗꯤ ꯈꯣꯏꯔꯥꯒꯨꯝꯕꯅꯦ꯫ ꯑꯆꯧꯕ ꯄꯥꯃꯦꯜ ꯎꯖꯥꯎꯗ, ꯎꯁꯥꯗ, ꯀꯗꯥꯏꯗꯒꯤꯅꯣ ꯈꯪꯗꯅ ꯄꯥꯏꯗꯅ ꯂꯥꯛꯄ ꯈꯣꯏꯕꯤ ꯈꯣꯏꯔꯦꯜ ꯑꯗꯨꯅ ꯃꯍꯨꯝ ꯈꯣꯏꯔꯥ ꯁꯥꯏꯌꯦ꯫ ꯎꯗꯨꯗ ꯁꯨꯡꯌꯥꯎ ꯌꯥꯎꯗꯕ, ꯁꯨꯛꯄꯥꯟ ꯄꯥꯟꯗꯕ, ꯎꯗꯨꯒ ꯃꯔꯤ ꯁꯨꯡꯂꯩ ꯂꯩꯅꯗꯕ ꯄꯣꯠꯅꯦ ꯈꯣꯏꯕꯤ ꯈꯣꯏꯔꯥꯗꯨ꯫ ꯈꯣꯏ ꯑꯗꯨꯅ ꯄꯥꯏꯊꯣꯛꯈꯤꯕ ꯃꯇꯝꯗ, ꯈꯣꯏ ꯑꯗꯨꯅ ꯀꯪꯉꯛꯇꯅ ꯈꯣꯏ ꯑꯗꯨꯅ ꯄꯥꯏꯊꯣꯛꯈꯤꯕ ꯃꯇꯝꯗ, ꯈꯣꯏꯔꯥꯗꯣ ꯃꯗꯣꯝ ꯀꯪꯉꯒ ꯂꯩꯄꯥꯛꯇ ꯄꯣꯞ ꯂꯥꯎꯅ ꯀꯦꯟꯗꯅ ꯃꯥꯡꯉꯦ, ꯃꯄꯨꯟꯁꯤ ꯂꯣꯏꯌꯦ꯫ ꯑꯗꯨꯒꯨꯝꯕꯗꯅ ꯇꯥꯏꯕꯪ ꯍꯛꯆꯥꯡꯗꯤ ꯄꯥꯃꯦꯜ ꯎꯄꯨꯟꯁꯤ ꯍꯥꯏꯗꯅ ꯏꯄꯥ ꯏꯄꯨꯁꯤꯡꯅ ꯁꯩꯊꯥꯔꯝꯃꯦ꯫ ꯊꯛꯇ ꯃꯔꯥ ꯑꯣꯏꯕ, ꯈꯥꯗ ꯃꯁꯥ ꯄꯥꯟꯕ, ꯇꯥꯏꯕꯪꯗ ꯎꯔꯤꯕ ꯄꯥꯃꯦꯜ ꯎꯖꯥꯎꯁꯤꯡꯁꯦ, ꯎꯄꯥꯜ ꯎꯖꯥꯎꯁꯤꯡꯁꯦ ꯃꯁꯤꯒ ꯃꯁꯛ ꯃꯇꯧ ꯈꯦꯠꯅꯕ, ꯃꯑꯣꯡ ꯃꯇꯧ ꯃꯊꯛ ꯃꯈꯥ ꯑꯣꯟꯅꯕ꯫ ꯇꯥꯏꯕꯪ ꯍꯛꯆꯥꯡꯅꯦ, ꯇꯥꯏꯕꯪ ꯍꯛꯆꯥꯡꯕꯨ ꯄꯥꯃꯦꯜ ꯎꯄꯨꯟꯁꯤ ꯀꯧꯋꯦ꯫ ꯄꯥꯃꯦꯜ ꯎꯄꯨꯟꯁꯤꯗ ꯀꯥꯏꯗꯣꯡꯗꯅ ꯂꯩꯔꯤꯕ, ꯀꯗꯥꯏꯗꯒꯤꯅꯣ ꯈꯪꯗꯅ ꯑꯩꯈꯣꯏꯒꯤ ꯊꯋꯥꯏꯗ, ꯍꯛꯆꯥꯡꯗ ꯆꯪꯉꯛꯇꯨꯅ ꯂꯩꯔꯤꯕꯗꯤ ꯀꯅꯥꯅꯣ ꯍꯥꯏꯕꯗ, ꯈꯣꯌꯨꯝ ꯂꯥꯏꯅꯦ꯫ ꯃꯍꯥꯛꯅ ꯄꯥꯏꯗꯅ ꯂꯥꯛꯑꯀꯥꯟꯗ ꯄꯥꯃꯦꯜ ꯎꯒꯤ ꯎꯁꯥꯗ ꯈꯣꯏꯔꯥ ꯁꯥꯕꯅꯤ꯫ ꯈꯣꯏꯔꯥꯗꯨ ꯁꯥꯔꯛꯑꯀꯥꯟꯗ ꯈꯣꯍꯤ ꯄꯥꯜꯂꯛꯄꯅꯤ, ꯃꯆꯥ ꯃꯌꯥꯝ ꯂꯥꯛꯄꯅꯤ꯫ ꯃꯗꯨꯒꯨꯝꯗꯅ ꯇꯥꯏꯕꯪ ꯍꯛꯆꯥꯡꯗꯁꯨ, ꯇꯥꯏꯕꯪ ꯍꯛꯆꯥꯡꯁꯤꯁꯨ ꯃꯄꯨ ꯃꯥꯒꯤ ꯊꯧꯖꯥꯜ ꯃꯇꯨꯡ ꯏꯟꯅ ꯊꯋꯥꯟ ꯁꯤꯗꯕ ꯃꯀꯥꯏꯐꯝꯗꯒꯤ ꯃꯊꯪ ꯃꯊꯪ ꯂꯥꯛꯑꯒ ꯊꯋꯥꯏ ꯄꯤꯆꯥꯛ ꯍꯥꯏꯔꯤꯕ ꯊꯋꯥꯟ ꯁꯤꯗꯕꯁꯦ, ꯃꯁꯤꯗꯒꯤ ꯇꯥꯏꯕꯪ ꯊꯋꯥꯏꯒꯤ ꯃꯆꯥꯛ ꯃꯌꯥꯝꯁꯦ ꯄꯨꯗꯨꯅ ꯂꯥꯛꯑꯒ ꯄꯟꯊꯧ ꯏꯄꯥꯗ ꯂꯥꯛꯄ, ꯄꯟꯊꯧ ꯏꯄꯥꯗꯒꯤ ꯄꯂꯦꯝ ꯏꯃꯥꯗ ꯂꯥꯛꯑꯒ ꯄꯂꯦꯝ ꯏꯃꯥꯅ ꯇꯥꯏꯕꯪ ꯍꯛꯆꯥꯡ ꯁꯥꯒꯠꯂꯛꯄ, ꯃꯊꯪ ꯃꯊꯪ ꯁꯥꯒꯠꯂꯛꯄ ꯃꯇꯝꯗ ꯃꯌꯥꯏ ꯃꯉꯥ ꯍꯥꯞꯅ ꯃꯊꯪ ꯃꯊꯪ ꯃꯩ, ꯏꯁꯤꯡ, ꯅꯨꯡꯁꯤꯠ, ꯂꯩꯄꯥꯛ, ꯑꯇꯤꯡꯉꯥ ꯍꯥꯏꯗꯅ ꯃꯌꯥꯏ ꯃꯉꯥ ꯍꯥꯞꯅ ꯃꯊꯪ ꯃꯊꯪ ꯁꯥꯒꯠꯂꯛꯄꯗꯣ, ꯃꯗꯨꯅ ꯇꯔꯨꯛ ꯁꯨꯕ ꯊꯥ ꯂꯥꯛꯄꯗꯗꯤ ꯊꯋꯥꯏ ꯃꯉꯥ ꯍꯥꯏꯗꯅ ꯈꯪꯅꯔꯤꯕ ꯃꯌꯥꯏ ꯃꯉꯥꯁꯦ, ꯃꯁꯤꯅ ꯑꯄꯨꯟꯕ ꯑꯃ ꯑꯣꯏꯌꯦ꯫ ꯃꯌꯥꯏ ꯃꯉꯥꯗꯣ ꯃꯄꯨꯡ ꯐꯥꯅ ꯁꯦꯝꯃꯛꯇꯅ ꯃꯗꯨꯗ ꯌꯥꯏꯄꯤ ꯍꯥꯏꯕꯒꯤ ꯃꯁꯛ ꯑꯃ ꯁꯦꯝꯃꯦ꯫ ꯍꯥꯏꯔꯤꯕ ꯌꯥꯏꯄꯤꯁꯦ ꯃꯗꯨꯕꯨ ꯊꯋꯥꯏ ꯃꯥꯅ ꯋꯥꯠꯂꯦ ꯍꯥꯏꯗꯅ ꯇꯔꯨꯛ ꯁꯨꯕ ꯅꯥꯎꯄꯨ ꯊꯥ ꯊꯋꯥꯟ ꯀꯧꯕꯕꯨ ꯀꯔꯤꯒꯤ ꯀꯧꯏ? ꯍꯛꯆꯥꯡ ꯃꯥꯅ ꯊꯋꯥꯏ ꯃꯥꯕꯨ ꯋꯥꯟꯂꯦ ꯍꯥꯏꯕꯗꯨ ꯊꯋꯥꯟ ꯀꯧꯏ꯫ ꯊꯥ ꯑꯁꯤꯗ ꯊꯋꯥꯏ ꯑꯆꯪꯕ, ꯃꯤꯔꯦꯜ ꯑꯊꯣꯏꯕ ꯃꯄꯨ ꯃꯥꯅ ꯍꯥꯞꯄꯤꯌꯦ꯫ ꯊꯥꯔꯣꯜꯒꯤ ꯋꯥꯅꯤ꯫ ꯑꯁꯨꯝꯅ ꯂꯥꯛꯂꯤꯕ ꯄꯔꯝꯁꯦ ꯑꯁꯨꯝꯅ ꯑꯁꯨꯝ ꯃꯊꯪ ꯃꯊꯪ ꯂꯥꯛꯄꯅꯤꯅ ꯃꯤꯑꯣꯏꯕꯒꯤ ꯄꯨꯟꯁꯤꯁꯨ ꯃꯄꯨ ꯃꯥꯅ ꯍꯦꯛ ꯊꯥꯗꯣꯛꯈꯤꯕ ꯃꯇꯝꯗ, ꯍꯛꯆꯥꯡꯁꯦ ꯍꯦꯛ ꯊꯥꯗꯣꯛꯈꯤꯕ ꯃꯇꯝꯗ, ꯑꯩꯈꯣꯏꯁꯨ ꯁꯤꯕ ꯍꯥꯏꯕꯗꯨ ꯑꯣꯏꯔꯤꯅꯤ꯫ ꯇꯥꯏꯕꯪ ꯍꯛꯆꯥꯡꯁꯤꯅ ꯊꯋꯥꯏ ꯑꯗꯣ ꯄꯨꯜꯂꯒ ꯂꯩꯕꯅꯦ, ꯃꯍꯥꯛꯄꯨ ꯌꯥꯕꯅꯦ, ꯄꯨꯜꯂꯒ ꯂꯩꯌꯦ꯫ ꯊꯋꯥꯏꯕꯨ ꯍꯛꯆꯥꯡꯅ ꯄꯨꯜꯂꯒ ꯐꯥꯖꯩꯌꯦ ꯍꯥꯏꯔꯒꯅ ꯄꯨꯟꯁꯤ ꯀꯧꯋꯦ꯫ ꯄꯨꯟꯕ ꯉꯝꯗꯕꯗꯗꯤ ꯊꯋꯥꯏ ꯃꯥꯅ ꯍꯛꯆꯥꯡ ꯃꯥꯕꯨ ꯊꯥꯔꯛꯄꯗꯗꯤ ꯄꯨꯟꯁꯤ ꯍꯥꯏꯗꯣ ꯂꯩꯔꯣꯏ꯫ ꯑꯗꯨꯅ ꯁꯨꯃꯥꯏꯅ ꯇꯧꯗꯅ ꯈꯣꯏꯁꯦ ꯃꯤꯑꯣꯏꯕꯒ ꯑꯩꯈꯣꯏꯒ ꯌꯥꯝꯅ ꯃꯔꯤ ꯂꯩꯅꯕ ꯃꯔꯤ ꯑꯃꯈꯛ, ꯃꯁꯛ ꯑꯃꯈꯛ ꯂꯩ꯫ ꯃꯄꯨ ꯃꯥꯅ ꯇꯥꯏꯕꯪ ꯍꯛꯆꯥꯡꯗ ꯀꯥꯏꯗꯣꯡꯉꯤꯕꯒꯤ ꯃꯁꯛꯁꯦ, ꯑꯁꯤꯒ ꯃꯥꯟꯅꯕ ꯃꯁꯛ ꯑꯃ ꯈꯣꯏꯕꯤ ꯈꯣꯏꯔꯥꯁꯤꯗ ꯌꯥꯎꯔꯤ꯫ ꯑꯗꯨꯅꯅꯤ ꯏꯄꯥ ꯏꯄꯨꯁꯤꯡꯅ ꯈꯣꯏꯕꯨ ꯍꯛꯅ ꯂꯨꯅ ꯂꯧꯔꯝꯃꯤꯕ꯫ ꯑꯈꯪ ꯑꯍꯩꯁꯤꯡꯅ ꯇꯥꯛꯄꯤꯔꯛꯄ, ꯈꯟꯅꯔꯛꯄꯒꯤ ꯃꯇꯨꯡ ꯏꯟꯅ ꯈꯣꯏ ꯁꯥꯕꯁꯤ ꯃꯣꯡꯕ ꯁꯪꯒꯥꯏꯗ ꯅꯠꯇ꯭ꯔꯒꯅ ꯃꯥꯒꯤ ꯍꯤꯡꯒꯣꯜ ꯆꯥꯏꯒꯣꯜꯅꯨꯡꯗ ꯁꯥꯕꯗ ꯑꯗꯨꯅ ꯑꯗꯨ ꯑꯣꯏꯅꯤ, ꯑꯗꯨꯅ ꯑꯗꯨ ꯑꯣꯏꯅꯤ ꯍꯥꯏꯕꯒꯤ ꯃꯄꯥꯎ ꯄꯤꯔꯛꯄ, ꯋꯥꯍꯟꯊꯣꯛ ꯄꯤꯕꯁꯦ, ꯃꯁꯤꯗꯤ ꯈꯔ ꯈꯔ ꯑꯗꯨꯝ ꯈꯦꯠꯅꯕ ꯑꯗꯨꯝ ꯊꯦꯡꯅꯩ꯫ ꯅꯣꯡꯄꯣꯛꯀ ꯑꯋꯥꯡꯒ ꯁꯥꯔꯕꯗꯤ ꯅꯨꯡꯉꯥꯏ ꯌꯥꯏꯐꯕ ꯑꯣꯏ꯫ ꯀꯧꯕ꯭ꯔꯨꯗ ꯁꯥꯔꯕꯁꯨ, ꯀꯧꯕ꯭ꯔꯨ ꯃꯥꯏꯀꯩꯗ, ꯂꯤꯛꯂꯝ ꯃꯥꯏꯀꯩꯁꯦ, ꯃꯁꯤꯗ ꯁꯥꯔꯕꯁꯨ, ꯅꯠꯇ꯭ꯔꯒꯅ ꯆꯤꯡꯈꯩ ꯃꯥꯏꯀꯩꯗ ꯁꯥꯔꯕꯁꯨ ꯅꯨꯡꯉꯥꯏꯕꯅꯦ, ꯑꯐꯕ ꯄꯤꯔꯛꯀꯅꯤꯌꯦ ꯍꯥꯏꯅ ꯈꯜꯂꯤ꯫ ꯅꯣꯡꯆꯨꯞ ꯅꯠꯇ꯭ꯔꯒꯅ ꯃꯈꯥ ꯃꯥꯏꯀꯩꯗ, ꯅꯠꯇ꯭ꯔꯒꯅ ꯁꯟꯊꯣꯛ ꯅꯠꯇ꯭ꯔꯒ ꯃꯩꯔꯝꯗ ꯁꯥꯔꯕꯗꯤ ꯑꯋꯥ ꯑꯅꯥ ꯇꯥꯒꯅꯤ, ꯆꯦꯛꯁꯤꯜꯂꯣ ꯍꯥꯏꯕꯅꯦ꯫ ꯈꯣꯏ ꯁꯥꯕꯒꯤ ꯑꯋꯥꯕ ꯐꯪꯕ ꯅꯠꯇꯦ, ꯑꯋꯥꯕ ꯐꯪꯒꯗꯧꯔꯦ ꯍꯥꯏꯕꯒꯤ ꯄꯥꯎꯗꯣ ꯈꯣꯏꯕꯤ ꯈꯣꯏꯔꯥꯅ ꯄꯤꯕ ꯂꯥꯛꯄꯅꯦ꯫ ꯆꯦꯛꯁꯤꯜꯂꯣ, ꯑꯁꯤꯒꯨꯝꯕ ꯑꯃ ꯊꯣꯛꯀꯗꯧꯔꯦ ꯍꯥꯏꯕꯒꯤ꯫ ꯀꯔꯤꯒꯤꯗꯃꯛꯇ ꯑꯋꯥꯡ ꯃꯥꯏꯀꯩꯗ ꯁꯥꯕ, ꯅꯣꯡꯄꯣꯛ ꯃꯥꯏꯀꯩꯗ ꯁꯥꯕꯕꯨ, ꯂꯤꯛꯂꯝꯗ ꯁꯥꯕ, ꯆꯤꯡꯈꯩꯗ ꯁꯥꯕꯕꯨ ꯑꯐꯕꯅꯦꯅ ꯈꯟꯕꯁꯤ ꯀꯔꯤꯒꯤꯅꯣ? ꯑꯋꯥꯡ ꯍꯥꯏꯕꯗꯤ ꯑ ꯀꯧꯕ ꯃꯄꯨ ꯃꯥꯅ ꯋꯥꯡꯅ ꯂꯩꯌꯦ, ꯑꯋꯥꯡꯅꯦ꯫ ꯑꯋꯥꯡ ꯍꯥꯏꯕꯗꯤ ꯀꯣꯛꯄꯤ ꯀꯣꯛꯂꯦꯟꯕꯨꯁꯨ ꯑꯋꯥꯡ ꯀꯧꯋꯦ꯫ ꯃꯔꯝꯗꯨꯅ ꯑꯋꯥꯡ ꯀꯧꯕ ꯑꯁꯨꯞꯄ ꯍꯥꯏꯁꯦ꯫ ꯀꯣꯛꯄꯤ ꯀꯣꯛꯂꯦꯟꯁꯦ ꯄꯨꯝꯅꯃꯛꯀꯤ ꯇꯥꯏꯕꯪ ꯍꯛꯆꯥꯡꯗ ꯑꯁꯨꯞꯄ꯫ ꯆꯤꯡꯈꯩ ꯃꯥꯏꯀꯩꯁꯨ ꯀꯔꯤꯅꯣ? ꯈꯝ ꯊꯦꯡꯅ ꯆꯤꯡꯈꯠꯄꯤꯕ ꯉꯝꯕ, ꯀꯅꯥꯒꯤ ꯃꯇꯤꯛ ꯃꯌꯥꯏ ꯂꯩꯕ, ꯃꯥꯅ ꯍꯟꯕ ꯄꯟꯊꯧ ꯏꯄꯥ ꯆꯤꯡꯈꯩ ꯃꯥꯏꯀꯩꯗ ꯂꯩꯌꯦ꯫ ꯅꯣꯡꯄꯣꯛꯇꯤ ꯆꯤꯡꯈꯩꯗꯒꯤ ꯍꯧꯔꯒ ꯃꯩꯔꯝꯗ ꯂꯣꯏꯌꯦ꯫ ꯅꯣꯡꯄꯣꯛꯀꯤ ꯃꯀꯣꯛꯇꯤ, ꯍꯧꯕ ꯃꯀꯣꯛꯇꯤ ꯆꯤꯡꯈꯩꯅꯦ꯫ ꯑꯗꯨꯅꯕꯨ ꯆꯤꯡꯈꯩꯗꯒꯤ ꯀꯣꯔꯧꯍꯟꯕ ꯏꯄꯥ ꯊꯣꯔꯛꯑꯦ꯫ ꯅꯣꯡꯄꯣꯛ ꯃꯥꯏꯀꯩ ꯆꯞ ꯆꯥꯅ ꯊꯣꯛꯄ ꯅꯠꯇꯦ, ꯆꯤꯡꯈꯩꯔꯣꯝꯗꯒꯤ ꯊꯣꯛꯄꯅꯤ꯫ ꯀꯔꯤꯒꯤ ꯆꯤꯡꯈꯩꯗꯒꯤ ꯊꯣꯛꯄꯅꯣ? ꯆꯤꯡꯈꯩꯒ ꯃꯥꯌꯣꯛꯅꯅ ꯑꯄꯥꯟꯅꯅ ꯂꯩꯔꯤꯗꯤ ꯀꯗꯣꯝ ꯅꯥꯀꯟꯗꯅꯣ? ꯁꯟꯊꯣꯡꯅꯦ, ꯁꯟꯗꯣꯛꯂꯛꯐꯝ ꯊꯣꯡ ꯑꯣꯏꯕ, ꯁꯟꯗꯣꯛꯂꯛꯐꯝ ꯊꯣꯡꯒ ꯃꯥꯌꯣꯛꯅꯕꯗꯤ ꯆꯤꯡꯈꯩꯅꯦ꯫ ꯃꯁꯤꯗꯒꯤ ꯅꯣꯡꯃ ꯍꯥꯏꯕꯗꯣ ꯑꯗꯨ ꯄꯣꯛꯑꯦ, ꯀꯣꯔꯧꯍꯟꯕ ꯏꯄꯥꯅ ꯊꯣꯔꯛꯄꯗ꯫ ꯃꯔꯝ ꯑꯗꯨꯅ ꯅꯣꯡꯄꯣꯛ ꯍꯥꯏꯕꯅꯤ꯫ ꯃꯗꯨꯒꯤꯗꯃꯛꯇ ꯃꯥꯏꯀꯩ ꯁꯂꯥꯏ ꯂꯦꯞꯄꯛꯄꯗ ꯅꯣꯡꯄꯣꯛ ꯃꯥꯏꯀꯩꯒꯤ ꯃꯀꯣꯛꯇꯤ ꯆꯤꯡꯈꯩꯅꯦ, ꯃꯃꯩꯅ ꯃꯩꯔꯝꯅꯦ ꯍꯥꯏꯕꯅꯤ꯫ ꯃꯁꯦꯛ ꯃꯉꯥꯜ ꯊꯣꯛꯄꯗꯤ ꯅꯨꯡꯉꯥꯏ ꯌꯥꯏꯐꯕꯅꯤꯅ, ꯑꯋꯥꯡ ꯃꯥꯏꯀꯩꯗꯤ ꯄꯟꯊꯧ ꯏꯄꯥ ꯄꯂꯦꯝ ꯏꯃꯥꯅ ꯂꯩꯌꯦ, ꯍꯥꯏꯕꯗꯤ ꯀꯣꯛꯄꯤ ꯀꯣꯛꯂꯦꯟ ꯑꯣꯏꯕ ꯃꯐꯝꯅꯦ꯫ ꯀꯣꯛꯄꯤ ꯀꯣꯛꯂꯦꯟꯅ ꯃꯁꯦꯛ ꯃꯉꯥꯜ ꯊꯣꯛꯅ ꯌꯥꯏꯐꯅ ꯂꯩꯔꯤꯈꯩꯗꯤ ꯃꯤꯑꯣꯏꯕꯗꯨ ꯅꯨꯡꯉꯥꯏ ꯌꯥꯏꯐꯕ ꯑꯣꯏꯅꯤꯡꯉꯦ, ꯋꯥꯈꯜ ꯂꯧꯁꯤꯡ ꯊꯣꯛꯄ꯫ ꯃꯔꯝ ꯑꯗꯨꯅ ꯑꯋꯥꯡ ꯃꯥꯏꯀꯩꯒ ꯆꯤꯡꯈꯩ ꯃꯥꯏꯀꯩꯒ, ꯆꯤꯡꯈꯩ ꯃꯥꯏꯀꯩ ꯍꯥꯏꯕꯗꯤ ꯅꯣꯡꯄꯣꯛ ꯃꯥꯏꯀꯩꯒ ꯃꯁꯤꯗ ꯈꯣꯏꯅ ꯁꯥꯔꯕꯗꯤ ꯑꯐꯕ ꯑꯣꯏꯅꯤ ꯍꯥꯏꯕꯁꯦ ꯊꯥꯖꯅꯔꯤꯁꯦ ꯑꯁꯤꯒꯤ ꯃꯔꯝꯅꯤ꯫ ꯀꯧꯕ꯭ꯔꯨ ꯃꯥꯏꯀꯩ ꯍꯥꯏꯗꯅ ꯑꯩꯈꯣꯏꯅ ꯍꯥꯏꯔꯤꯕ ꯂꯤꯛꯂꯝ ꯃꯥꯏꯀꯩꯁꯦ, ꯃꯁꯤꯁꯨ ꯐꯩꯌꯦꯅ ꯑꯩꯈꯣꯏꯅ ꯑꯗꯨꯝ ꯈꯟꯅꯩꯌꯦꯕ꯫ ꯀꯔꯤꯒꯤ? ꯑꯋꯥꯡ ꯀꯧꯕ꯭ꯔꯨ ꯑꯆꯨꯞꯄ ꯏꯌꯦꯟ ꯈꯨꯟꯗ ꯑꯍꯥꯟꯕ ꯅꯣꯡꯊꯩ ꯃꯍꯨ ꯂꯤꯡꯕꯤꯕ ꯆꯂꯤꯛ ꯏꯄꯥꯟ ꯊꯥꯕꯤꯕꯒꯤ ꯃꯥꯏꯀꯩꯗꯤ ꯀꯩꯅꯣ? ꯑꯋꯥꯡ ꯀꯧꯕ꯭ꯔꯨꯒꯤ ꯃꯥꯏꯀꯩ ꯍꯥꯏꯕꯗꯤ ꯑꯋꯥꯡ ꯍꯥꯏꯕ ꯀꯧꯕ ꯃꯄꯨ ꯃꯥꯅ ꯋꯥꯡꯅ ꯂꯩꯕ ꯃꯁꯤꯒꯤ ꯃꯀꯣꯛꯇꯤ ꯀꯗꯥꯏꯗꯅꯣ? ꯂꯤꯛꯂꯝꯗꯒꯤ ꯍꯧꯔꯒ ꯆꯤꯡꯈꯩꯗ ꯂꯣꯏꯌꯦꯕ꯫ ꯑꯗꯨꯅ ꯄꯂꯦꯝ ꯄꯟꯊꯧꯅ, ꯈꯣꯌꯨꯝ ꯄꯂꯦꯝ ꯄꯟꯊꯧꯅ ꯂꯩ ꯍꯥꯏꯗꯅ ꯈꯟꯅꯕ ꯀꯣꯔꯧ ꯅꯣꯡꯂꯩꯕꯥꯛꯀꯤ ꯍꯧꯐꯝꯗꯤ ꯂꯤꯛꯂꯝꯅꯦ꯫ ꯂꯤꯛꯂꯝꯗꯒꯤ ꯇꯥꯏꯕꯪ ꯆꯥꯗꯥ ꯅꯧꯗꯥꯅꯕꯒꯤꯗꯃꯛꯇ ꯂꯤꯛꯈꯥꯏꯔꯛꯄꯅꯦ꯫ ꯃꯔꯝ ꯑꯗꯨꯅ ꯑꯋꯥꯡꯒ ꯅꯣꯡꯄꯣꯛꯀ ꯁꯥꯕꯗꯗꯤ ꯈꯣꯏꯅ ꯁꯥꯕ ꯊꯦꯡꯅꯔꯕꯗꯤ ꯐꯩꯌꯦ ꯍꯥꯏꯗꯅ ꯇꯥꯏꯕꯪꯅ ꯍꯥꯏꯅꯕ꯫ ꯅꯣꯡꯆꯨꯞꯀ ꯃꯈꯥꯒꯗꯤ ꯀꯔꯤꯅꯣ ꯐꯠꯇꯦ ꯍꯥꯏꯅꯕꯗꯤ? ꯐꯠꯇꯦ ꯍꯥꯏꯕꯗꯤ ꯈꯨꯗꯣꯡꯊꯤꯕ ꯅꯪꯒꯅꯤ, ꯆꯦꯛꯁꯤꯜꯂꯣ ꯍꯥꯏꯕꯅꯤ꯫ ꯐꯠꯇꯕ ꯄꯤꯔꯛꯄ ꯅꯠꯇꯦ꯫ ꯁꯦ, ꯁꯦ, ꯅꯪ ꯐꯠꯇꯕ ꯂꯧꯔꯣ ꯍꯥꯏꯕ ꯅꯠꯇꯦ꯫ ꯅꯪꯅ ꯅꯨꯡꯉꯥꯏꯕ ꯂꯧꯔꯣ, ꯅꯪꯅ ꯐꯠꯇꯕ ꯂꯧꯔꯣ ꯍꯥꯏꯕ ꯅꯠꯇꯦꯕ꯫ ꯅꯪꯉꯣꯟꯗ ꯐꯠꯇꯕ ꯂꯥꯛꯀꯗꯧꯔꯦ, ꯆꯦꯛꯁꯤꯜꯂꯣ ꯍꯥꯏꯗꯅ ꯃꯥꯡꯖꯧꯅꯅ ꯆꯦꯛꯁꯤꯟ ꯌꯥꯎꯕ ꯍꯥꯏꯔꯛꯄꯅꯦꯕ ꯄꯂꯦꯝ ꯄꯟꯊꯧ꯫ ꯐꯠꯇꯕ ꯃꯤꯠꯌꯦꯡ ꯑꯁꯣꯝꯗ ꯌꯦꯡꯉꯨꯔꯒꯗꯤ ꯐꯠꯇꯕ ꯈꯨꯗꯣꯡꯊꯤꯕ ꯊꯦꯡꯅꯒꯅꯤ ꯍꯥꯏꯗꯅ ꯍꯥꯟꯅ ꯇꯥꯛꯄꯤꯔꯛꯄꯗꯨꯁꯨ ꯑꯐꯕꯅꯦ꯫ ꯅꯨꯡꯉꯥꯏꯕ ꯂꯥꯛꯀꯗꯧꯔꯦ, ꯂꯣꯛꯁꯤꯟꯖꯍꯧꯋꯣ ꯍꯥꯏꯅ ꯍꯥꯟꯅ ꯇꯥꯛꯄꯤꯔꯛꯄꯗꯨꯁꯨ ꯃꯗꯨꯁꯨ ꯑꯐꯕꯅꯦ꯫ ꯃꯔꯝ ꯑꯗꯨꯅ ꯑꯅꯤꯃꯛꯁꯦ ꯑꯐꯕ ꯉꯥꯛꯇꯅꯤ꯫ ꯄꯂꯦꯝ ꯄꯟꯊꯧꯅ, ꯈꯣꯌꯨꯝ ꯄꯂꯦꯝ ꯄꯟꯊꯧꯅ ꯇꯥꯛꯄꯤꯔꯛꯄ ꯃꯇꯝꯗꯗꯤ ꯑꯗꯨ ꯑꯩꯈꯣꯏꯅ ꯈꯪꯒꯗꯕꯅꯤ꯫ ꯈꯥꯒꯤ ꯃꯥꯏꯀꯩꯗꯤ ꯀꯅꯥꯅꯣ? ꯈꯥꯒꯤ ꯃꯀꯣꯛꯇꯤ ꯀꯗꯥꯏꯗꯒꯤ ꯍꯧꯏ? ꯁꯟꯊꯣꯡꯅ ꯃꯀꯣꯛꯅꯦ, ꯃꯩꯔꯝꯅ ꯃꯃꯩꯅꯦ꯫ ꯅꯣꯡꯄꯣꯛꯀꯤ ꯃꯃꯩꯁꯨ ꯃꯩꯔꯝꯗ ꯇꯥꯏꯌꯦ, ꯈꯥꯒꯤ ꯃꯃꯩꯁꯨ ꯃꯩꯔꯝꯗ ꯇꯥꯏꯌꯦ꯫ ꯃꯃꯩ ꯑꯅꯤꯅ ꯇꯥꯏꯅꯕ ꯃꯔꯝꯗꯨꯕꯨ ꯃꯩꯔꯝ ꯀꯧꯋꯦ꯫ ꯈꯥ ꯍꯥꯏꯕꯗꯤ ꯀꯔꯤꯅꯣ? ꯊꯛꯀꯤ ꯈꯥꯗ ꯅꯠꯇꯦꯕ, ꯃꯅꯨꯡꯗ, ꯃꯈꯥꯗ ꯍꯥꯏꯕ꯫ ꯃꯊꯛ ꯃꯈꯥꯒꯤ ꯈꯥ ꯍꯥꯏꯕ ꯑꯃꯁꯨ ꯂꯩ, ꯑꯋꯥꯡ ꯃꯈꯥꯒꯤ ꯈꯥ ꯍꯥꯏꯕ ꯑꯃꯁꯨ ꯂꯩ꯫ ꯁꯤꯅ ꯈꯥꯔꯝ ꯃꯥꯏꯀꯩ ꯍꯥꯏꯕ ꯃꯇꯝꯗ ꯀꯔꯤ ꯆꯤꯡꯉꯦ? ꯈꯥꯔꯝ ꯃꯥꯏꯀꯩꯗ ꯃꯈꯥꯔꯣꯝꯒꯤ ꯃꯥꯏꯀꯩ ꯈꯛꯇ ꯅꯠꯇꯦ, ꯊꯛꯇ ꯀꯣꯔꯧ ꯏꯄꯥ ꯉꯥꯜꯂꯦ, ꯈꯥꯗꯗꯤ ꯀꯅꯥ ꯂꯩꯔꯦ? ꯃꯥꯂꯦꯝ ꯏꯃꯥ ꯂꯩꯔꯦ꯫ ꯃꯔꯝ ꯑꯗꯨꯅ ꯈꯥꯗ ꯂꯩꯔꯤꯕ ꯇꯥꯏꯕꯪ ꯃꯤꯑꯣꯏꯕꯁꯤꯁꯨ ꯈꯥꯔꯝꯗ ꯍꯤꯡꯉꯦ, ꯈꯥꯔꯝꯗ ꯁꯤꯌꯦ, ꯈꯥꯔꯝꯗ ꯄꯣꯛꯑꯦ꯫ ꯅꯪꯒꯤ ꯇꯥꯏꯕꯪ ꯄꯨꯟꯁꯤꯒꯤꯗ ꯊꯦꯡꯅꯒꯗꯕ ꯑꯗꯨ, ꯃꯗꯨꯕꯨ ꯈꯥꯔꯝ, ꯇꯥꯏꯕꯪ ꯄꯨꯟꯁꯤ, ꯍꯤꯡꯉꯤꯕ ꯄꯨꯟꯁꯤꯁꯤꯁꯨ ꯈꯥꯔꯝ ꯃꯥꯏꯀꯩꯅꯦ꯫ ꯑꯗꯨꯅꯕꯨ ꯈꯥꯗꯤ ꯈꯥꯅ ꯆꯥꯎꯕ ꯏꯄꯥꯅ ꯄꯨꯏꯌꯦ ꯍꯥꯏꯕꯅꯦ꯫ ꯃꯤꯑꯣꯏꯕꯅ ꯍꯤꯡꯉꯤꯕꯁꯤ ꯀꯗꯥꯏꯗꯅꯣ? ꯄꯣꯛꯄ ꯁꯤꯕ ꯅꯥꯏꯌꯦ꯫ ꯄꯣꯛꯐꯝꯁꯨ ꯀꯗꯥꯏꯗꯅꯣ? ꯈꯥꯗꯅꯦ꯫ ꯁꯤꯐꯝꯁꯨ ꯀꯗꯥꯏꯗꯅꯣ? ꯈꯥꯗꯅꯦ꯫ ꯍꯤꯡꯐꯝꯁꯨ ꯀꯗꯥꯏꯗꯅꯣ? ꯈꯥꯗꯅꯦ꯫ ꯃꯔꯝ ꯑꯗꯨꯅ ꯃꯤꯑꯣꯏꯕꯒꯤ ꯄꯨꯟꯁꯤꯒ ꯇꯠꯅ ꯊꯥꯅꯗꯕ ꯂꯤꯔꯤ ꯂꯤꯆꯠ ꯑꯃꯅ ꯂꯤꯄꯨꯟꯅꯗꯅ ꯂꯩꯔꯤꯗꯤ ꯈꯥꯔꯝꯅꯦ꯫ ꯈꯥꯗꯤ ꯈꯥꯅ ꯆꯥꯎꯕꯅ ꯄꯨꯏ꯫ ꯈꯥꯅ ꯆꯥꯎꯕꯗꯤ ꯀꯅꯥꯅꯣ ꯍꯥꯏꯔꯒꯗꯤ, ꯑꯁꯤ ꯊꯣꯡ 108 ꯊꯤꯡꯕꯤꯕ ꯉꯝꯕ, ꯑꯆꯪ ꯊꯣꯡ 108 ꯍꯥꯡꯕꯤꯕ ꯉꯝꯕ ꯄꯟꯊꯧ ꯏꯄꯥꯅꯦ꯫ ꯃꯥꯅ ꯄꯨꯔꯤꯕꯅꯤ꯫ ꯃꯍꯥꯛꯅ ꯃꯄꯥꯔꯤ ꯃꯃꯣꯝ ꯃꯗꯨ ꯃꯁꯨꯁꯤꯡꯕꯨ ꯅꯪꯅ ꯑꯗꯨ ꯑꯣꯏꯔꯣ, ꯅꯪꯅ ꯑꯗꯨ ꯑꯣꯏꯔꯣ ꯍꯥꯏꯗꯅ ꯂꯥꯏꯄꯛ ꯅꯣꯡꯗꯝ ꯄꯤꯌꯦ꯫ ꯑꯗꯨ ꯅꯣꯡꯒꯤ ꯃꯄꯥꯒꯤ ꯅꯣꯡꯗꯝꯗꯒꯤ ꯃꯆꯥꯅ ꯍꯤꯡꯉꯦ, ꯃꯄꯥꯒꯤ ꯅꯨꯡꯁꯤ ꯊꯧꯖꯥꯜꯗꯒꯤ ꯃꯆꯥꯅ ꯍꯤꯡꯉꯦ꯫ ꯄꯔꯝ ꯑꯁꯤ ꯂꯩꯕꯅ ꯈꯥꯅ ꯆꯥꯎꯕ ꯏꯄꯥꯅ ꯇꯥꯏꯕꯪ ꯅꯣꯡꯗꯝ ꯄꯤꯕꯤꯕꯒꯤꯗꯃꯛꯇ ꯅꯣꯡ ꯅꯣꯡꯂꯩꯀꯣꯟ ꯄꯟꯊꯧ ꯏꯄꯥ ꯑꯣꯏꯕꯤꯅꯤ꯫ ꯅꯣꯡ ꯅꯣꯡꯂꯩꯀꯣꯟ ꯄꯟꯊꯧ ꯏꯄꯥꯗꯨꯅ ꯑꯃꯨꯛ ꯃꯆꯥ ꯃꯁꯨꯁꯤꯡꯅ, ꯃꯆꯥ ꯃꯁꯨꯗꯤ ꯇꯥꯏꯕꯪ ꯑꯣꯏꯕ ꯑꯩꯈꯣꯏꯗꯤ ꯂꯥꯟꯒꯜꯂꯦ, ꯂꯥꯟꯅꯤꯡꯒꯜꯂꯦ꯫ ꯀꯅꯥ ꯎꯗ꯭ꯔꯕ, ꯀꯅꯥ ꯈꯪꯗ꯭ꯔꯕ ꯃꯇꯝꯗ ꯑꯩꯒꯤꯕꯨ ꯈꯨꯗꯣꯡ ꯆꯥꯅꯤ ꯍꯥꯏꯔꯒꯗꯤ ꯐꯠꯇꯕ ꯊꯕꯛ ꯇꯧꯒꯜꯂꯦ, ꯍꯨꯔꯥꯟꯒꯜꯂꯦ꯫ ꯇꯥꯏꯕꯪ ꯑꯣꯏꯕ ꯑꯩꯈꯣꯏꯁꯦ ꯄꯨꯛꯆꯦꯜ ꯐꯥꯕ ꯉꯝꯗꯦ꯫ ꯑꯩꯒꯤ ꯑꯄꯥꯝꯕ, ꯑꯩꯒꯤ ꯑꯅꯤꯡꯕꯗꯣ ꯃꯗꯨꯕꯨ ꯈꯨꯗꯨꯝ ꯆꯦꯠꯅ ꯄꯥꯏꯁꯟꯗꯅ ꯌꯥꯆꯜ ꯂꯥꯛꯄ, ꯄꯨꯛꯅꯤꯡ ꯌꯥꯆꯜ ꯂꯥꯛꯄ ꯉꯝꯗꯦꯅꯤ꯫ ꯄꯨꯛꯅꯤꯡꯁꯤꯗꯤ ꯑꯩꯈꯣꯏꯅ ꯐꯥꯕꯗ ꯋꯥꯈ꯭ꯔꯕ, ꯇꯥꯏꯕꯪꯅ ꯐꯥꯕꯗ ꯋꯥꯏꯑꯦ꯫ ꯃꯔꯝ ꯑꯗꯨꯅ ꯃꯥꯗꯤ ꯀꯔꯤ ꯍꯥꯏꯔꯝꯃꯤ? ꯁꯃꯗꯣꯜ ꯑꯌꯥꯡꯕꯅꯦ ꯍꯥꯏꯕꯅꯤ꯫ ꯁꯃꯗꯣꯜ ꯑꯌꯥꯡꯕꯒꯨꯝꯕ, ꯑꯌꯥꯡꯕ ꯄꯨꯛꯅꯤꯡꯁꯦ ꯃꯁꯤꯕꯨ ꯐꯥꯗꯅ ꯂꯩꯒꯗꯕ, ꯐꯥꯕꯤꯒꯗꯕ ꯄꯨꯛꯅꯤꯡꯗꯨ ꯐꯥꯕ ꯉꯝꯗꯕꯅꯤꯅ ꯇꯧꯍꯩꯗꯕ ꯇꯧꯋꯦ, ꯆꯥꯍꯩꯗꯕ ꯆꯥꯏꯌꯦ, ꯆꯠꯍꯩꯗꯕ ꯆꯠꯂꯦ꯫ ꯑꯗꯨꯅ ꯐꯠꯇꯕ, ꯑꯩꯅ ꯇꯧꯔꯣꯏꯗꯕ ꯇꯧꯔꯨꯕꯒꯤ, ꯆꯥꯔꯣꯏꯗꯕ ꯆꯥꯔꯨꯕꯒꯤ, ꯌꯦꯡꯉꯣꯏꯗꯕ ꯌꯦꯡꯉꯨꯕꯒꯤ ꯃꯍꯩꯗꯤ ꯀꯅꯥꯅ ꯐꯪꯒꯅꯤ? ꯑꯩꯅ ꯐꯪꯕ ꯅꯠꯇꯅ ꯀꯅꯥꯅ ꯐꯪꯒꯅꯤ? ꯅꯪꯅ ꯇꯧꯕ ꯑꯐꯕꯒꯤꯁꯨ, ꯅꯪꯅ ꯇꯧꯕ ꯐꯠꯇꯕꯒꯤꯁꯨ ꯐꯠꯇꯕ ꯊꯣꯛꯂꯛꯀꯗꯧꯔꯦ ꯍꯥꯏꯕꯒꯤ, ꯅꯪꯅ ꯇꯧꯔꯨꯕ ꯐꯠꯇꯕꯒꯤꯗꯃꯛꯇ ꯅꯪ ꯃꯁꯤ ꯐꯪꯕ ꯇꯥꯔꯦ ꯍꯥꯏꯕꯒꯤ ꯋꯥꯌꯦꯟ ꯀꯥꯇꯤꯗꯤ ꯀꯅꯥꯅ ꯊꯥꯕꯤꯒꯦ? ꯊꯧꯔꯤ ꯀꯣꯡꯒꯣꯏ ꯌꯥꯏꯑꯣꯏꯕꯅ ꯀꯣꯛꯄꯤ ꯀꯣꯛꯂꯦꯟ ꯅꯨꯡꯗ, ꯉꯛꯁꯝꯗ, ꯈ꯭ꯋꯥꯡꯗ ꯍꯨꯛꯇꯅ ꯑꯩꯕꯨ ꯈꯪꯆꯤꯡ ꯆꯤꯡꯗꯅ ꯐꯥꯕꯤꯒꯗꯧꯔꯤꯕ, ꯋꯥꯔꯛꯄꯤꯒꯗꯧꯔꯤꯕ, ꯋꯥꯇꯦꯝꯕꯤꯔꯝꯒꯗꯧꯔꯤꯕ ꯄꯟꯊꯧ ꯏꯄꯥꯅꯅꯦ, ꯈꯨꯗꯣꯡꯊꯤꯕꯗꯒꯤ ꯃꯄꯥꯔꯤ ꯃꯃꯧꯕꯨ ꯉꯥꯛꯄꯤꯒꯗꯕꯁꯨ ꯄꯟꯊꯧ ꯏꯄꯥꯅꯦ꯫ ꯌꯦꯛꯅꯕꯗꯒꯤ, ꯈꯨꯗꯣꯡꯊꯤꯕꯗꯒꯤ ꯉꯥꯛꯀꯗꯕ, ꯁꯥꯐꯝ ꯂꯥꯡꯐꯝꯗꯒꯤ ꯃꯄꯥꯔꯤ ꯃꯃꯧ ꯉꯥꯛꯄꯤꯒꯗꯧꯕꯁꯨ ꯄꯟꯊꯧ ꯃꯄꯥꯅꯦ꯫ ꯁꯦꯟꯅꯕꯤꯒꯗꯕꯅ ꯄꯂꯦꯝ ꯃꯃꯥꯅꯦ꯫ ꯃꯔꯝ ꯑꯗꯨꯅ ꯈꯥꯅ ꯆꯥꯎꯕ ꯄꯟꯊꯧ ꯏꯄꯥꯅ ꯃꯄꯥꯔꯤ ꯃꯃꯣꯝ ꯃꯗꯨ ꯃꯁꯨꯁꯤꯡꯕꯨ ꯋꯥꯔꯛ ꯋꯥꯇꯦꯝꯕꯤꯅꯅꯕꯒꯤꯗꯃꯛꯇ ꯇꯥꯎꯃꯤ ꯃꯔꯦꯜ ꯁꯤꯗꯕ ꯑꯣꯏꯅ ꯈꯣꯌꯨꯝ ꯃꯇꯤꯛ ꯃꯌꯥꯏ ꯐꯨꯗꯣꯛꯄꯅꯤ꯫ ꯃꯔꯤ ꯂꯤ ꯁꯝꯅꯕꯗꯤ ꯀꯗꯥꯏꯗ ꯁꯝꯅꯩ? ꯅꯣꯡꯆꯨꯞꯇ ꯁꯝꯃꯦ꯫ ꯈꯥꯒ ꯅꯣꯡꯆꯨꯞꯀ ꯑꯅꯤꯁꯤꯗꯤ ꯇꯥꯏꯅꯩꯌꯦ, ꯃꯀꯣꯛ ꯃꯀꯣꯛ ꯇꯥꯏꯅꯩꯌꯦ꯫ ꯃꯃꯩ ꯃꯃꯩꯅ ꯀꯗꯥꯏꯗ ꯇꯥꯏꯅꯕ? ꯑꯁꯨꯝ ꯃꯊꯪ ꯃꯊꯪ ꯂꯥꯛꯑꯒ ꯅꯣꯡꯄꯣꯛꯀ ꯈꯥꯒ ꯑꯅꯤꯒꯤ ꯃꯃꯩ ꯇꯥꯏꯅꯩꯌꯦ, ꯃꯩꯔꯝ ꯀꯧꯋꯦ꯫ ꯊꯣꯔꯛꯄꯗꯤ ꯃꯀꯣꯛꯅ ꯊꯣꯔꯛꯑꯦ꯫ ꯃꯔꯝ ꯑꯗꯨꯅ ꯊꯣꯔꯛꯐꯝ ꯃꯀꯣꯛ ꯑꯣꯏꯒꯗꯣꯏꯕ, ꯊꯣꯔꯛꯀꯗꯣꯏꯕ ꯃꯀꯣꯛꯇꯨ, ꯃꯀꯣꯛ ꯑꯅꯤꯗꯤ ꯁꯟꯊꯣꯡꯗꯒꯤ ꯊꯣꯔꯛꯄꯅꯦꯕ꯫ ꯑꯗꯨꯅ ꯅꯣꯡꯆꯨꯞ ꯍꯥꯏꯕꯗꯤ ꯅꯣꯡꯃ ꯍꯥꯏꯕꯁꯦ ꯆꯨꯞꯁꯟꯕ, ꯃꯥꯡꯈꯤꯕ ꯅꯠꯇꯦ, ꯆꯨꯞꯁꯟꯈꯤꯕ꯫ ꯇꯥꯏꯕꯪ ꯄꯨꯟꯁꯤꯕꯨ ꯅꯣꯡꯃꯒꯤ ꯄꯨꯟꯁꯤ ꯀꯧꯋꯦ꯫ ꯇꯥꯏꯕꯪ ꯄꯨꯟꯁꯤꯗ ꯌꯥꯎꯔꯛꯀꯗꯣꯏꯗꯤ ꯀꯔꯤꯅꯣ? ꯊꯋꯥꯏ ꯃꯥꯅꯦ꯫ ꯊꯋꯥꯏ ꯃꯥꯗꯨ ꯆꯨꯞꯈꯤꯗꯣꯏꯅꯤ꯫ ꯊꯋꯥꯏꯗꯤ ꯁꯤꯕ ꯅꯥꯏꯗꯦ, ꯃꯥꯡꯗꯦꯕ꯫ ꯀꯣꯔꯧꯍꯟꯕ ꯏꯄꯥꯁꯤꯁꯨ ꯅꯣꯡꯆꯨꯞꯇ ꯇꯥꯔꯀꯥꯟꯗ ꯃꯥꯡꯈ꯭ꯔꯦ ꯍꯥꯏꯗꯤ ꯅꯣꯡꯉꯥꯜꯂꯒ ꯀꯔꯤꯁꯨ ꯀꯣꯔꯧꯍꯟꯕ ꯏꯄꯥ ꯊꯣꯔꯛꯑꯔꯣꯏꯕ꯫ ꯁꯨꯃꯥꯏꯅ ꯇꯧꯗꯅ ꯃꯤꯑꯣꯏꯕꯁꯨ ꯍꯦꯛ ꯁꯤꯕꯒ ꯊꯋꯥꯏ ꯃꯗꯨ ꯃꯥꯡꯈꯤꯕ ꯅꯠꯇꯦ, ꯊꯋꯥꯏ ꯃꯥꯗꯤ ꯁꯤꯕ ꯂꯣꯏꯕ ꯅꯥꯏꯗꯦ꯫ ꯃꯔꯝ ꯑꯗꯨꯅ ꯅꯣꯡꯆꯨꯞꯇ ꯍꯤꯡꯕ, ꯄꯣꯛꯄ, ꯍꯤꯡꯕ, ꯁꯤꯕ ꯇꯥꯏꯕꯪ ꯃꯤꯑꯣꯏꯕꯅꯤ꯫ ꯑꯗꯨꯅ ꯅꯣꯡꯆꯨꯞꯇꯤ ꯑꯃꯝꯕꯅꯦ, ꯑꯃꯝꯕꯗꯤ ꯑꯃꯨꯕꯅꯦ꯫ ꯑꯗꯨꯅ ꯇꯥꯏꯕꯪ ꯄꯨꯟꯁꯤꯗꯤ ꯈꯨꯃꯟꯅꯦ ꯍꯥꯏꯔꯤꯁꯤ ꯃꯔꯝ ꯑꯁꯤꯅ꯫ ꯑꯃꯝꯕꯅꯤ, ꯀꯔꯤꯁꯨ ꯈꯪꯗꯦ, ꯀꯗꯥꯏꯗ ꯀꯔꯤ ꯂꯩꯔꯝꯒꯗꯒꯦ ꯍꯥꯏꯕꯁꯨ ꯀꯅꯥꯁꯨ ꯎꯗꯦ꯫ ꯈꯨꯗꯣꯡꯊꯤꯕꯒꯤ ꯈꯨꯗꯣꯡꯊꯤꯕ ꯉꯥꯛꯇꯅꯦ꯫ ꯈꯨꯗꯣꯡꯊꯤꯕꯒꯤ ꯈꯨꯗꯣꯡꯊꯤꯕ ꯃꯌꯥꯝꯗꯣ ꯀꯅꯥꯅ ꯁꯦꯝꯃꯤ, ꯀꯅꯥꯅ ꯇꯧꯏ ꯍꯥꯏꯕ ꯃꯇꯝꯗ, ꯂꯣꯛꯁꯤ ꯂꯣꯛꯌꯥ ꯂꯥꯛꯄ ꯄꯟꯊꯧ ꯏꯄꯥꯅ ꯅꯣꯡꯆꯨꯞ ꯃꯥꯏꯀꯩ ꯄꯨꯕꯗꯤ ꯑꯗꯨ ꯅꯨꯡꯒꯤꯅꯦ꯫ ꯀꯟꯕꯤꯒꯗꯕꯁꯨ ꯃꯍꯥꯛꯅꯦ꯫ ꯃꯔꯝꯗ ꯂꯣꯛꯁꯤ ꯂꯣꯛꯌꯥ ꯂꯥꯛꯄꯗꯤ ꯁꯟꯊꯣꯡ ꯑꯄꯥꯟꯕꯒꯤ ꯁꯥꯌꯣꯜꯅꯦ꯫ ꯈꯥꯒꯤ ꯃꯥꯏꯀꯩꯗꯅ ꯈꯥꯅ ꯆꯥꯎꯕ ꯑꯣꯏꯈꯤꯕ, ꯅꯣꯡꯆꯨꯞ ꯃꯥꯏꯀꯩꯗꯅ ꯁꯟꯊꯣꯡ ꯑꯄꯥꯟꯕꯅ ꯃꯇꯤꯛ ꯃꯌꯥꯏ ꯐꯨꯗꯣꯔꯛꯄꯗ ꯂꯣꯛꯁꯤ ꯂꯣꯛꯌꯥ ꯂꯥꯛꯄ ꯑꯣꯏꯕꯅꯤ꯫ ꯂꯣꯛꯇ ꯇꯥꯗꯅ ꯁꯤꯒꯗꯕ ꯎꯔꯣꯛ ꯊꯣꯡ ꯂꯥꯟꯕ ꯄꯨꯟꯁꯤꯅꯦ꯫ ꯊꯣꯡꯗꯪ ꯄꯥꯟꯕ, ꯈꯨꯠꯄꯥꯏꯐꯝ ꯄꯥꯝꯕꯩ ꯌꯥꯎꯗꯕꯅꯦ꯫ ꯀꯅꯥꯁꯨ ꯑꯩꯒ ꯆꯠꯃꯤꯟꯅꯕ ꯌꯥꯗꯕ ꯏꯗꯣꯝ ꯆꯠꯀꯗꯕ ꯂꯝꯕꯤꯅꯦ꯫ ꯃꯁꯤꯗ ꯏꯗꯣꯝ ꯆꯠꯀꯗꯕꯁꯦ ꯀꯗꯥꯏꯗ ꯂꯩꯒꯦ? ꯅꯣꯡꯆꯨꯞ ꯑꯣꯏꯕ ꯇꯥꯏꯕꯪ ꯄꯨꯟꯁꯤꯗ ꯂꯩꯌꯦ, ꯑꯃꯝꯕꯗ ꯑꯩꯈꯣꯏ ꯍꯤꯡꯉꯦ꯫ ꯃꯔꯝ ꯑꯗꯨꯅ ꯍꯤꯡꯉꯤꯕ ꯄꯨꯟꯁꯤꯗ ꯉꯁꯥꯏ ꯊꯛꯇ ꯍꯥꯏꯈꯤꯕ ꯑꯋꯥꯕꯅ ꯁꯪꯕꯥꯏꯅꯦ, ꯅꯨꯡꯉꯥꯏꯕꯅ ꯂꯥꯏꯇꯪꯅꯦ ꯍꯥꯏꯕꯗꯨ ꯅꯣꯡꯆꯨꯞ ꯑꯣꯏꯕꯒꯤ ꯍꯥꯏꯕꯅꯦ꯫ ꯅꯣꯡꯆꯨꯞꯀꯤ ꯃꯁꯛ ꯍꯣꯡꯍꯟꯒꯗꯣꯏꯗꯤ ꯅꯣꯡꯄꯣꯛꯅꯦ꯫ ꯑꯋꯥꯡꯅꯦ꯫ ꯃꯔꯝ ꯑꯗꯨꯅ ꯅꯣꯡꯄꯣꯛꯄꯨ ꯊꯥꯔꯛꯄ ꯃꯇꯝꯗ ꯑꯋꯥꯡ ꯅꯣꯡꯄꯣꯛ ꯍꯥꯏ꯫ ꯑ ꯀꯧꯕ ꯃꯄꯨ ꯃꯥꯅ ꯋꯥꯡꯅ ꯂꯩꯕ ꯅꯣꯡꯃ ꯑꯣꯏꯕ ꯇꯥꯏꯕꯪ ꯄꯨꯟꯁꯤꯕꯨ, ꯅꯣꯡꯃ ꯑꯣꯏꯕ ꯃꯄꯣꯛꯄꯨ ꯄꯣꯛꯄꯤꯔꯤꯕ, ꯉꯥꯜꯍꯟꯕꯤꯔꯤꯕ ꯑꯩꯒꯤ ꯁꯥꯃꯨ ꯃꯥꯡꯗ ꯂꯩꯕ ꯀꯣꯔꯧꯍꯟꯕ ꯏꯄꯥꯅ ꯊꯣꯛꯄ, ꯀꯣꯔꯧꯍꯟꯕ ꯏꯄꯥꯅ ꯈꯤꯡ ꯈꯤꯡ ꯈꯤꯡꯒꯥꯔꯛꯄ ꯃꯥꯏꯀꯩ, ꯅꯣꯡꯃ ꯄꯣꯛꯄ ꯃꯥꯏꯀꯩꯅꯦ꯫ ꯃꯁꯦꯛ ꯃꯉꯥꯜ ꯄꯤꯕꯤꯒꯗꯕꯁꯨ ꯀꯣꯔꯧ ꯏꯄꯥꯅꯤ꯫ ꯑꯗꯨꯅ ꯅꯣꯡꯆꯨꯞ ꯃꯥꯏꯀꯩꯗꯤ ꯑꯃꯝꯕꯅꯦ, ꯑꯃꯝꯕꯗꯤ ꯑꯋꯥꯕꯅꯦ, ꯑꯋꯥꯕꯗꯤ ꯑꯃꯨꯕꯅꯦ꯫ ꯇꯥꯏꯕꯪ ꯄꯨꯟꯁꯤꯕꯨ ꯈꯥꯔꯝ ꯀꯧꯋꯦ꯫ ꯃꯔꯝ ꯑꯗꯨꯅ ꯈꯥꯔꯝꯗꯤ ꯀꯔꯤ ꯊꯣꯛꯀꯗꯒꯦ? ꯀꯔꯝ ꯀꯥꯟꯗ ꯇꯧꯃꯤ ꯃꯔꯦꯜ ꯁꯤꯗꯕ ꯄꯟꯊꯧ ꯏꯄꯥꯒꯤ ꯈꯣꯌꯨꯝ ꯆꯩꯔꯥꯛ ꯑꯩꯅ ꯀꯔꯤꯅ ꯈꯪꯗꯗꯅ ꯇꯧꯔꯨꯕꯗ ꯄꯤꯔꯛꯀꯗꯒꯦ, ꯐꯪꯉꯛꯇꯒꯦ ꯈꯪꯗꯦ꯫ ꯃꯔꯝ ꯃꯌꯥꯝ ꯑꯁꯤ ꯂꯩꯕꯅ ꯈꯥꯒ ꯅꯣꯡꯆꯨꯞꯀꯕꯨ ꯃꯁꯤꯗ ꯈꯣꯏ ꯁꯥꯔꯕꯗꯤ ꯑꯋꯥꯕ ꯑꯣꯏꯅꯤꯌꯦ ꯍꯥꯏꯕꯁꯤ ꯉꯥꯡꯅꯕꯅꯤ꯫ ꯁꯟꯊꯣꯡ ꯃꯥꯏꯀꯩꯗ ꯈꯣꯏ ꯁꯥꯔꯕꯗꯤ ꯃꯤꯁꯤ ꯃꯤꯅꯥ ꯊꯣꯛꯀꯅꯤꯌꯦ, ꯌꯨꯝꯕꯨꯔꯦꯜ ꯅꯠꯇ꯭ꯔꯒ ꯀꯅꯥꯒꯨꯝꯕ ꯑꯍꯜ ꯂꯃꯟ ꯀꯅꯥꯒꯨꯝꯕ ꯁꯣꯛꯄ ꯌꯥꯏꯌꯦ ꯍꯥꯏꯗꯅ ꯄꯥꯈꯠꯅꯩꯌꯦ꯫ ꯀꯔꯤꯒꯤ? ꯑꯍꯟ ꯍꯥꯏꯗꯤ ꯈ꯭ꯋꯥꯏꯗꯒꯤ ꯏꯍꯥꯟ ꯍꯥꯟꯕꯗꯤ ꯀꯅꯥꯅꯣ ꯍꯥꯏꯕꯗ, ꯁꯟꯊꯣꯡꯗꯒꯤ ꯁꯟꯗꯣꯔꯛꯐꯝ ꯊꯣꯡ ꯍꯥꯏꯕꯅꯤ꯫ ꯁꯟꯗꯣꯔꯛꯐꯝ ꯊꯣꯡꯗꯨꯗꯒꯤ ꯁꯟꯗꯣꯔꯛꯄ ꯃꯇꯝꯗ ꯏꯍꯥꯟ ꯍꯥꯟꯅ ꯁꯟꯗꯣꯛꯀꯗꯣꯏꯗꯨ ꯀꯗꯥꯏꯗꯅꯣ? ꯃꯥꯅ ꯍꯟꯕ ꯃꯥꯏꯀꯩ, ꯃꯥꯅ ꯍꯟꯕ ꯍꯥꯏꯗꯤ ꯃꯥꯅ ꯍꯟꯕ ꯄꯟꯊꯧ ꯏꯄꯥꯅ ꯂꯩꯔꯤꯕ ꯃꯐꯝꯗꯣ ꯃꯥꯅ ꯍꯟꯕ ꯀꯧꯋꯦ꯫ ꯃꯔꯝ ꯑꯗꯨꯅ ꯏꯍꯥꯟ ꯍꯥꯟꯕ ꯊꯣꯔꯛꯐꯝ ꯊꯣꯡꯗꯤ ꯀꯩꯅꯣ? ꯁꯟꯊꯣꯡꯅꯦ꯫ ꯃꯔꯝ ꯑꯗꯨꯅ ꯁꯟꯊꯣꯡ ꯍꯥꯏꯕꯁꯤꯗꯤ ꯈ꯭ꯋꯥꯏꯗꯒꯤ ꯏꯍꯥꯟ ꯍꯥꯜꯂꯦ, ꯈ꯭ꯋꯥꯏꯗꯒꯤ ꯑꯍꯧꯕ ꯁ꯭ꯇꯥꯔꯇꯤꯡ ꯄꯣꯏꯟꯠꯁꯦ ꯁꯟꯊꯣꯡꯅꯤ꯫ ꯁꯟꯗꯣꯔꯛꯐꯝ ꯊꯣꯡ ꯍꯥꯏꯕꯅꯤ꯫ ꯄꯣꯏꯟ ꯂꯩꯔꯤꯁꯦ ꯃꯉꯣꯟꯗꯅꯦ꯫ ꯃꯗꯨꯒꯤ ꯃꯐꯝꯗ ꯁꯟꯊꯣꯡ ꯃꯥꯏꯀꯩꯗ ꯍꯧꯔꯛꯐꯝꯗꯤ ꯂꯣꯏꯐꯝꯅꯦ, ꯂꯣꯏꯐꯝꯗꯤ ꯍꯧꯔꯛꯐꯝ꯫ ꯇꯥꯏꯕꯪ ꯄꯨꯟꯁꯤꯒꯤ ꯑꯋꯥꯕ ꯑꯅꯥꯕ ꯂꯣꯏꯐꯝ ꯃꯄꯥꯎ ꯃꯈꯜ ꯃꯈꯜꯗꯣ ꯃꯗꯨ ꯍꯧꯔꯛꯐꯝꯗꯒꯤ ꯄꯤꯔꯛ ꯇꯥꯕꯅꯤ꯫ ꯃꯔꯝ ꯑꯗꯨꯅ ꯁꯟꯊꯣꯡ ꯃꯥꯏꯀꯩꯗ ꯈꯣꯏ ꯁꯥꯔꯕꯗꯤ ꯆꯦꯛꯁꯤꯜꯂꯣ꯫ ꯑꯍꯜ ꯂꯃꯟ, ꯌꯨꯝ ꯑꯗꯨꯒꯤ ꯌꯨꯝꯕꯨꯔꯦꯟ, ꯀꯅꯥꯒꯨꯝꯕ ꯀꯔꯤꯒꯨꯝꯕ ꯈꯨꯗꯣꯡꯊꯤꯕ ꯊꯣꯛꯄ ꯌꯥꯏꯌꯦ ꯍꯥꯏꯕꯒꯤ ꯆꯦꯛꯁꯤꯜꯂꯣ ꯍꯥꯏꯕꯒꯤ ꯆꯦꯛꯁꯤꯟꯖ ꯋꯥ ꯁꯟꯊꯣꯡ ꯃꯥꯏꯀꯩꯗ ꯄꯤꯕꯅꯤ꯫ ꯃꯩꯔꯝ ꯃꯥꯏꯀꯩꯒꯤꯁꯨ ꯅꯣꯡꯄꯣꯛ ꯃꯥꯏꯀꯩꯒꯤ ꯑꯔꯣꯏꯕꯁꯨ ꯃꯩꯔꯝꯅꯦ꯫ ꯇꯥꯏꯕꯪ ꯄꯨꯟꯁꯤꯒꯤ ꯂꯥꯛꯄꯒꯤ ꯑꯔꯣꯏꯕꯁꯨ ꯃꯩꯔꯝꯅꯦ꯫ ꯈꯥꯔꯝ ꯃꯥꯏꯀꯩꯒꯤꯁꯨ ꯑꯔꯣꯏꯕꯗꯨ ꯀꯗꯥꯏꯗꯅꯣ? ꯃꯩꯔꯝꯅꯦ꯫ ꯃꯃꯩꯁꯤꯡꯗꯨꯒꯤ ꯇꯥꯏꯅꯕ ꯃꯔꯝꯗꯨꯕꯨ ꯃꯩꯔꯝ ꯀꯧꯋꯦ꯫ ꯃꯩꯔꯝꯗ ꯂꯩꯔꯤꯗꯤ ꯀꯅꯥꯅꯣ? ꯈꯥꯅ ꯆꯥꯎꯕ ꯏꯄꯥꯅ ꯁꯥꯌꯣꯟꯕ ꯅꯣꯡ ꯂꯩꯀꯣꯜꯅꯦ꯫ ꯂꯥꯏꯄꯛ ꯅꯣꯡꯗꯝꯕꯤꯕꯁꯨ ꯃꯥꯅꯦ꯫ ꯑꯁꯤ ꯊꯣꯡ 108 ꯊꯤꯡꯕꯤꯒꯦ ꯊꯤꯡꯕꯤꯔꯣꯏ ꯀꯅꯥꯒꯤ ꯈꯨꯠꯇ ꯂꯩꯒꯦ? ꯃꯉꯣꯟꯗ ꯂꯩꯌꯦ꯫ ꯑꯆꯪ ꯊꯣꯡ 108 ꯍꯥꯡꯕꯤꯒꯦ ꯍꯥꯡꯕꯤꯔꯣꯏ ꯀꯅꯥꯒꯤ ꯊꯧꯖꯥꯜ ꯃꯈꯥ ꯄꯣꯜꯂꯦ? ꯃꯥꯒꯤ ꯃꯈꯥ ꯄꯣꯜꯂꯦ꯫ ꯅꯣꯡꯗꯝꯕ ꯑꯗꯣ ꯀꯔꯤꯒꯤ ꯑꯩꯒꯤ ꯊꯋꯥꯏꯁꯤꯅ ꯂꯣꯏꯔꯀꯥꯟꯗ ꯁꯤꯔꯛꯑꯕ ꯃꯇꯝ ꯑꯔꯣꯏꯕ ꯁꯤꯕꯗꯤ ꯀꯗꯥꯏꯗ ꯁꯤꯕꯒꯤ ꯃꯔꯝ ꯀꯗꯥꯏ ꯂꯩꯒꯦ? ꯃꯩꯔꯝꯗ ꯆꯠꯂꯦ꯫ ꯑꯗꯨꯅ ꯃꯩꯔꯝ ꯃꯥꯏꯀꯩꯁꯦ ꯑꯔꯨꯕꯅꯦ ꯍꯥꯏꯁꯦ꯫ ꯑꯗꯨꯅ ꯃꯩꯔꯝ ꯃꯥꯏꯀꯩꯗ ꯈꯣꯏ ꯁꯥꯔꯕꯗꯤ ꯃꯩꯔꯝꯒꯤ ꯃꯄꯥꯎ ꯂꯥꯛꯄꯗꯤ ꯄꯨꯟꯁꯤꯒꯤ ꯑꯔꯣꯏꯕ ꯃꯄꯥꯎ ꯅꯪ ꯀꯩꯗꯧꯒꯗꯒꯦ ꯍꯥꯏꯗꯅ ꯂꯥꯛꯄꯒ ꯃꯥꯟꯅꯩ ꯍꯥꯏꯗꯅ ꯏꯄꯥ ꯏꯄꯨꯅ ꯄꯥꯈꯠꯅꯔꯝꯃꯤꯁꯦ ꯑꯗꯨꯒꯤꯅꯤ꯫ ꯁꯟꯊꯣꯡꯗ ꯁꯥꯔꯛꯄꯗ ꯀꯔꯤꯒꯤ ꯄꯥꯈꯠꯅꯩ? ꯄꯣꯛꯄ ꯍꯥꯏꯕꯁꯤꯗꯤ ꯁꯤꯕꯅꯤ, ꯁꯤꯕ ꯍꯥꯏꯁꯤꯗꯤ ꯄꯣꯛꯂꯛꯄꯅꯤ꯫ ꯍꯤꯡꯉꯤꯕ ꯅꯪꯕꯨ ꯅꯋꯥ ꯑꯉꯥꯡ ꯑꯣꯜꯂꯣ ꯍꯥꯏꯕꯗꯤ ꯀꯩꯅꯣ? ꯑꯅꯧꯕ ꯃꯄꯣꯛ ꯑꯃ ꯂꯧꯔꯣ, ꯑꯅꯧꯕ ꯃꯄꯣꯛ ꯑꯃ ꯂꯧꯔꯣ ꯍꯥꯏꯕꯗꯤ ꯀꯩꯅꯣ? ꯁꯤꯔꯣ ꯍꯥꯏꯕꯅꯤꯅꯦ꯫ ꯃꯤꯑꯣꯏꯕꯅ ꯈ꯭ꯋꯥꯏꯗꯒꯤ ꯀꯤꯔꯤꯁꯦ ꯀꯩꯅꯣ? ꯁꯤꯅꯤ ꯍꯥꯏꯕꯁꯤꯅꯦꯕ꯫ ꯁꯤꯅ ꯁꯟꯊꯣꯡ ꯃꯄꯥꯎ, ꯃꯩꯔꯝ ꯃꯄꯥꯎ ꯑꯅꯤꯁꯦ ꯌꯥꯝ ꯂꯨꯅ, ꯍꯛꯅ ꯂꯨꯅ ꯈꯟꯅꯔꯤꯁꯦ, ꯁꯤꯕꯒ ꯑꯋꯥ ꯑꯅꯥ, ꯑꯀꯟꯕ ꯑꯋꯥ ꯑꯅꯥ ꯇꯥꯔꯛꯄꯒ ꯑꯁꯤꯒ ꯏꯁꯝ ꯁꯝꯅꯩꯌꯦꯕ꯫ ꯑꯗꯨꯒꯤꯗꯃꯛꯇ ꯁꯟꯊꯣꯡꯗ ꯁꯥꯔꯕꯗꯤ, ꯃꯩꯔꯝꯗ ꯈꯣꯏ ꯁꯥꯔꯕꯗꯤ ꯆꯦꯛꯁꯤꯜꯂꯣ, ꯑꯈꯟꯅꯕ ꯆꯦꯛꯁꯤꯜꯂꯣ ꯍꯥꯏꯅ ꯍꯥꯏꯅꯔꯤꯁꯦ꯫ ꯑꯁꯤꯒꯤ ꯄꯔꯝꯁꯤ ꯂꯩ꯫ ꯑꯋꯥꯡꯗ ꯁꯥꯔꯒ ꯅꯨꯡꯉꯥꯏꯅꯤ ꯍꯥꯏꯕꯁꯨ ꯄꯟꯊꯧ ꯏꯄꯥ ꯄꯂꯦꯝ ꯏꯃꯥꯒꯤ ꯃꯇꯤꯛ ꯃꯌꯥꯏ ꯃꯁꯦꯛ ꯃꯉꯥꯜ ꯐꯪꯒꯅꯤ ꯍꯥꯏꯅ ꯈꯜꯂꯤꯁꯦ꯫ ꯁꯤꯁꯨ ꯑꯋꯥꯡꯁꯦ ꯂꯤꯛꯂꯝꯗꯒꯤ ꯍꯧꯋꯦ, ꯆꯤꯡꯈꯩꯗ ꯂꯣꯏꯌꯦ꯫ ꯃꯔꯝꯗꯤ ꯑꯋꯥꯡ ꯍꯥꯏꯁꯤꯅꯤ, ꯀꯧꯕ ꯃꯄꯨ ꯃꯥꯅ ꯋꯥꯡꯅ ꯂꯩꯕ ꯀꯣꯔꯧ ꯅꯣꯡꯂꯩꯄꯥꯛꯇ ꯂꯩꯔꯤꯕ ꯄꯟꯊꯧ ꯏꯄꯥ ꯏꯄꯨ ꯄꯂꯦꯝ ꯏꯃꯥꯁꯤꯡꯒꯤ ꯂꯩꯐꯝꯗꯣ ꯑꯋꯥꯡ ꯃꯥꯏꯀꯩꯅꯤ ꯍꯥꯏꯅ ꯈꯟꯕꯅꯦꯕ꯫ ꯑꯗꯨꯅ ꯂꯤꯛꯂꯝꯗ ꯁꯥꯕ, ꯑꯋꯥꯡꯗ ꯁꯥꯕꯁꯦ ꯃꯁꯤ ꯑꯩꯈꯣꯏꯅ ꯑꯐꯕꯅꯤ ꯍꯥꯏꯅ ꯈꯟꯕꯅꯦ꯫ ꯆꯤꯡꯈꯩꯕꯨ ꯃꯤꯠꯂꯝ ꯀꯧꯋꯦ꯫ ꯃꯄꯨ ꯃꯥꯅ ꯊꯧꯖꯥꯟ ꯄꯤꯕꯗꯒꯤ ꯀꯣꯔꯧ ꯏꯄꯥꯅ ꯊꯣꯔꯛꯄ, ꯃꯤꯠꯅ ꯄꯥꯡꯊꯣꯔꯛꯄꯗ ꯏꯍꯥꯟ ꯍꯥꯟꯅ ꯎꯕꯗꯣ ꯀꯣꯔꯧꯒꯤ ꯑꯉꯥꯟꯕ ꯃꯁꯛꯅꯦ, ꯄꯟꯊꯧ ꯏꯄꯥꯒꯤ ꯃꯁꯛꯅꯦ꯫ ꯃꯔꯝꯅ ꯃꯤꯠꯂꯝ ꯀꯧꯋꯦ꯫ ꯁꯤꯅ ꯑꯋꯥꯡꯗ ꯅꯣꯡꯄꯣꯛꯇ ꯁꯥꯔꯒ ꯊꯦꯡꯅꯒꯗꯣꯏꯕ ꯁꯃꯨ ꯃꯤꯠꯅ ꯏꯍꯥꯟ ꯍꯥꯟꯕꯗ ꯄꯥꯡꯊꯣꯛꯄꯗ ꯃꯣꯃꯣ ꯁꯪꯒꯥꯏꯅꯨꯡꯗꯒꯤ ꯊꯣꯔꯛꯄꯗ ꯑꯌꯨꯛ ꯉꯟꯇꯥ, ꯑꯌꯨꯛ ꯌꯦꯟꯗꯥ ꯑꯉꯟꯕꯗ ꯃꯣꯃꯣ ꯁꯪꯒꯥꯏꯗꯒꯤ ꯊꯣꯔꯛꯄꯗ ꯃꯃꯥꯡꯊꯣꯡ ꯍꯥꯏꯕꯁꯤꯗꯒꯤ ꯇꯧꯔꯒ ꯊꯣꯛꯂꯛꯄꯗ ꯎꯗꯣꯏꯁꯦ ꯀꯅꯥꯅꯣ? ꯀꯣꯔꯧ ꯏꯄꯥꯅꯦ꯫ ꯄꯟꯊꯧ ꯏꯄꯥꯕꯨ ꯃꯥꯌꯣꯛꯅꯕꯗꯤ ꯑꯐꯕꯅꯤ ꯍꯥꯏꯅ ꯂꯧꯕꯅꯤ꯫ ꯄꯂꯦꯝ ꯏꯃꯥꯕꯨ ꯃꯥꯌꯣꯛꯅꯖꯕꯗꯤ ꯑꯐꯕꯅꯤ ꯍꯥꯏꯅ ꯂꯧꯕꯅꯤ꯫ ꯃꯔꯝ ꯑꯗꯨꯅ ꯑꯇꯩꯗ ꯄꯂꯦꯝ ꯄꯟꯊꯧ ꯂꯩꯇꯦ ꯍꯥꯏꯕ ꯅꯠꯇꯦ, ꯃꯥꯒꯤ ꯃꯁꯛ ꯃꯌꯥꯝ ꯑꯃ ꯍꯣꯡꯉꯤ ꯍꯥꯏꯕꯅꯤ꯫ ꯃꯔꯝ ꯑꯗꯨꯅ ꯅꯣꯡꯄꯣꯛ ꯍꯥꯏꯕꯗꯤ ꯄꯣꯛꯄꯕꯨ ꯃꯤꯑꯣꯏꯕꯅ ꯍꯔꯥꯎ ꯅꯨꯡꯉꯥꯏꯕ ꯑꯣꯏꯅ ꯂꯧꯋꯦ, ꯁꯤꯕꯕꯨ ꯑꯋꯥꯕ ꯑꯣꯏꯅ ꯂꯧꯋꯦ꯫ ꯑꯗꯨꯅ ꯅꯣꯡꯄꯣꯛ ꯑꯋꯥꯡ ꯃꯥꯏꯀꯩꯗ ꯈꯣꯏꯕꯤ ꯈꯣꯏꯔꯥ ꯁꯥꯕꯗꯤ ꯇꯥꯏꯕꯪ ꯃꯄꯣꯛ ꯂꯥꯛꯄ, ꯅꯨꯡꯉꯥꯏꯕ ꯌꯥꯏꯐꯕ ꯃꯁꯦꯛ ꯃꯉꯥꯜ ꯄꯤꯔꯛꯄ ꯃꯗꯨꯅꯤ ꯍꯥꯏꯗꯅ ꯃꯤꯑꯣꯏꯕꯅ ꯍꯔꯥꯎꯔꯤꯕꯁꯤ ꯁꯤꯒꯤꯅꯤ꯫ ꯈꯥꯒ ꯅꯣꯡꯆꯨꯞꯀꯗꯤ ꯑꯋꯥ ꯑꯅꯥ ꯃꯤꯁꯤ ꯃꯤꯅꯥ ꯃꯄꯥꯎ ꯄꯤꯔꯛꯄꯅꯤ ꯍꯥꯏꯅ ꯂꯧꯕꯅꯤ꯫ ꯑꯗꯣ ꯁꯥꯔꯝꯃꯦꯅ ꯑꯩꯈꯣꯏ ꯍꯦꯛꯇ ꯄꯥꯈꯠ ꯌꯥꯗꯦ꯫ ꯈꯣꯏ ꯑꯗꯨꯒꯤ ꯃꯥꯏꯑꯣꯟ ꯍꯥꯏꯕ ꯑꯃ ꯂꯩ꯫ ꯈꯣꯏꯒꯤꯗꯨ ꯁꯥꯔꯦ꯫ ꯈꯣꯏꯁꯤ ꯁꯥꯔꯒꯗꯤ ꯃꯥꯏꯑꯣꯟꯁꯦ ꯃꯥꯒꯤ ꯃꯊꯣꯡ ꯀꯗꯣꯝꯗ ꯐꯥꯠꯀꯦ ꯍꯥꯏꯁꯦ꯫ ꯋꯥꯡꯅ ꯁꯥꯕ꯭ꯔꯥ, ꯅꯦꯝꯅ ꯁꯥꯕ꯭ꯔꯥ? ꯅꯦꯝꯅ ꯁꯥꯔꯒꯗꯤ ꯃꯤꯑꯣꯏꯕꯒ ꯅꯛꯁꯟꯅꯕ ꯍꯦꯜꯂꯦ, ꯄꯥꯈꯠꯅꯤꯡꯉꯥꯏ꯫ ꯅꯨꯡꯉꯥꯏꯕ ꯌꯥꯏꯐꯕ ꯃꯥꯏꯀꯩꯗ ꯁꯥꯕ ꯑꯣꯏꯔꯒꯅ ꯍꯔꯥꯎꯅꯤꯡꯉꯥꯏꯅꯤ, ꯅꯨꯡꯉꯥꯏꯅꯤꯡꯉꯥꯏꯅꯤ꯫ ꯅꯦꯝꯅ ꯁꯤ ꯑꯋꯥꯡ ꯃꯥꯏꯀꯩꯗ, ꯅꯣꯡꯄꯣꯛ ꯃꯥꯏꯀꯩꯗ ꯈꯣꯏꯁꯤ ꯅꯦꯝꯅ ꯁꯥꯔꯒꯗꯤ ꯑꯐꯕꯅꯤ꯫ ꯋꯥꯡꯅ ꯁꯥꯔꯒꯗꯤ ꯐꯗꯤ ꯐꯩ ꯍꯥꯏꯔꯒꯁꯨ ꯂꯥꯝꯕꯗ ꯋꯥꯏ ꯍꯥꯏꯕꯅꯤ꯫ ꯁꯨꯃꯥꯏꯅ ꯇꯧꯗꯅ ꯈꯥꯒꯤ ꯃꯥꯏꯀꯩꯗ, ꯅꯣꯡꯆꯨꯞ ꯃꯥꯏꯀꯩꯗ ꯅꯦꯝꯅ ꯁꯥꯔꯕꯗꯤ ꯉꯥꯛꯊꯣꯛꯄ ꯋꯥꯒꯅꯤꯌꯦ, ꯑꯋꯥ ꯑꯅꯥ ꯂꯥꯛꯄꯗꯣ꯫ ꯑꯈꯪ ꯑꯍꯩ ꯃꯨꯟꯅ ꯇꯥꯟꯅꯍꯧ ꯍꯥꯏꯕꯅꯤ꯫ ꯋꯥꯡꯅ ꯁꯥꯔꯒꯗꯤ ꯑꯗꯨ ꯀꯟꯅ ꯄꯥꯈꯠꯂꯨꯅꯣ, ꯈꯣꯏꯌꯨꯝ ꯂꯩꯇꯥꯏꯅꯔꯒ ꯌꯥꯅꯤꯌꯦ ꯍꯥꯏꯕꯒꯤ ꯃꯄꯥꯎ ꯄꯤꯕꯅꯤ꯫ ꯈꯣꯏꯗꯨꯅ ꯉꯥꯏꯗꯅ ꯄꯥꯏꯊꯣꯛꯐꯝ, ꯉꯥꯏꯗꯅ ꯆꯪꯐꯝ ꯊꯣꯡ ꯍꯥꯏꯕ ꯃꯈꯨꯜ ꯑꯃ, ꯈꯣꯏꯒꯤ ꯃꯊꯣꯡ ꯍꯥꯏꯕ ꯑꯃ ꯂꯩꯅꯤ꯫ ꯃꯈꯥꯗ ꯁꯥꯔꯦ ꯍꯥꯏꯔꯒꯁꯨ ꯑꯋꯥꯡ ꯃꯥꯏꯀꯩꯗ ꯄꯥꯏꯊꯣꯛ ꯄꯥꯏꯁꯤꯟ ꯇꯧꯔꯝꯕꯒꯤ ꯃꯊꯣꯡ ꯁꯥꯔꯝꯃꯒꯗꯤ, ꯅꯨꯡꯉꯥꯏ ꯌꯥꯏꯐꯕꯒꯤ ꯄꯟꯊꯧ ꯏꯄꯥꯒꯤ ꯊꯧꯖꯥꯜ ꯐꯪꯒꯅꯤ ꯍꯥꯏꯕꯅꯦꯕ꯫ ꯁꯥꯐꯝꯗꯨꯕꯨꯗꯤ ꯃꯩꯔꯝꯗ ꯁꯥꯔꯦ, ꯃꯈꯥꯗ ꯁꯥꯔꯦ, ꯁꯟꯗꯣꯡꯗ ꯁꯥꯔꯦ꯫ ꯑꯗꯨꯕꯨ ꯈꯣꯏꯒꯤ ꯃꯊꯣꯡꯗꯣ ꯑꯋꯥꯡꯗ, ꯅꯣꯡꯄꯣꯛꯇ, ꯂꯤꯛꯂꯝꯗ, ꯃꯤꯠꯂꯝꯗ ꯂꯩꯔꯝꯃꯒꯗꯤ ꯃꯗꯣ ꯄꯟꯊꯧ ꯏꯄꯥꯒꯤ ꯄꯂꯦꯝ ꯏꯃꯥꯒꯤ ꯊꯧꯖꯥꯟꯗꯤ ꯅꯪ ꯐꯪꯒꯅꯤꯌꯦ ꯍꯥꯏꯕꯅꯤ꯫ ꯑꯗꯨ ꯈꯥꯗ ꯈꯥ ꯑꯣꯏꯅ, ꯅꯣꯡꯆꯨꯞꯇ ꯅꯣꯡꯆꯨꯞ ꯑꯣꯏꯅ ꯃꯊꯣꯡ ꯐꯥꯠꯇꯅ ꯂꯩꯔꯝꯃꯒꯗꯤ ꯑꯈꯪ ꯑꯍꯩ ꯑꯃꯥꯏꯕ ꯇꯧꯔꯒ ꯀꯨꯞꯅ ꯇꯥꯟꯅꯗꯅ ꯍꯣꯠꯅꯖꯍꯧꯋꯣ ꯍꯥꯏꯕ꯫ ꯃꯔꯝꯗꯤ ꯑꯩꯈꯣꯏꯅ ꯆꯦꯛꯁꯤꯟꯒꯗꯕꯁꯦ, ꯑꯩꯒꯤ ꯌꯨꯝ ꯍꯤꯡꯒꯣꯜ ꯍꯥꯏꯕꯁꯦ ꯑꯩꯅ ꯈꯥꯏꯕꯅꯦ, ꯊꯪꯅꯕꯗꯨꯅ ꯈꯥꯏꯕꯅꯦ꯫ ꯃꯆꯤꯟ ꯃꯅꯥꯎ ꯄꯨꯂꯞ ꯂꯩꯔꯝꯕꯗꯣ ꯃꯥꯒꯤ ꯃꯥꯒꯤ ꯄꯇꯥ ꯇꯣꯉꯥꯟ ꯇꯣꯉꯥꯟ ꯁꯥꯔꯗꯅ ꯈꯥꯏꯗꯣꯛꯅꯈꯤꯕꯒꯤ ꯋꯥꯅꯤ꯫ ꯇꯥꯏꯕꯪ ꯄꯥꯟꯕ ꯃꯄꯨꯗꯤ ꯃꯥꯂꯦꯝꯁꯤꯃ ꯈꯛꯇꯅꯤꯅꯦ ꯁꯦꯝꯃꯝꯃꯤꯁꯦ꯫ ꯑꯩꯒꯤ ꯃꯥꯒꯤ ꯍꯤꯡꯒꯣꯜꯅꯤ ꯍꯥꯏꯅ ꯈꯥꯏꯕꯗꯤ ꯇꯥꯏꯕꯪ ꯃꯤꯑꯣꯏꯕꯅ ꯈꯥꯏꯕꯅꯤꯅꯦ꯫ ꯑꯗꯨ ꯈꯣꯌꯨꯝ ꯃꯄꯥꯎ ꯄꯤꯔꯛꯄꯗꯤ ꯑꯩꯒꯤꯗ ꯁꯥꯔꯦ, ꯑꯩꯒꯤꯗꯪ ꯑꯣꯏꯅꯤ ꯍꯥꯏꯕ ꯂꯩꯇꯦꯕ꯫ ꯃꯅꯥꯛ ꯅꯛꯄ ꯌꯦꯠꯂꯣꯝ ꯃꯥꯏꯔꯣꯝꯁꯦ, ꯃꯁꯤꯁꯨ ꯑꯩꯒ ꯌꯨꯝꯂꯣꯟꯅꯕꯗ ꯈꯣꯏ ꯁꯥꯕꯗ ꯃꯃꯥꯏ ꯑꯗꯨꯅ, ꯈꯣꯏꯒꯤ ꯃꯊꯣꯡ ꯑꯗꯨꯅ ꯑꯩꯒꯤ ꯍꯤꯡꯒꯣꯜꯗ, ꯑꯩꯒꯤ ꯌꯨꯝꯗ ꯑꯣꯟꯁꯤꯜꯂꯛꯄ꯭ꯔꯥ ꯍꯥꯏꯕꯁꯤ ꯌꯦꯡꯕ ꯃꯊꯧ ꯇꯥꯏ꯫ ꯑꯩꯒꯤ ꯌꯨꯝꯗ ꯈꯣꯏ ꯁꯥꯗꯕ ꯇꯥꯔꯒꯁꯨ, ꯃꯊꯣꯡꯗꯨꯅ ꯑꯩꯒꯤ ꯌꯨꯝꯗ ꯑꯐꯕꯗ ꯑꯣꯟꯁꯤꯜꯂꯛꯄ ꯑꯣꯏꯔꯒꯗꯤ ꯃꯤꯍꯧꯕ ꯌꯥꯏꯌꯦ꯫ ꯌꯨꯝ ꯑꯗꯨꯗ ꯈꯣꯏꯕꯤ ꯈꯣꯏꯔꯥꯒꯤ ꯃꯀꯣꯟ ꯁꯥꯔꯤꯕ ꯌꯨꯝ ꯑꯗꯣ, ꯃꯗꯨꯗꯇꯪ ꯅꯨꯡꯉꯥꯏ ꯌꯥꯏꯐꯕ ꯄꯤꯕꯒꯤ ꯃꯊꯛꯇ, ꯃꯥꯒꯤꯁꯨ ꯑꯗꯨꯝ ꯅꯨꯡꯉꯥꯏ ꯌꯥꯏꯐꯕ ꯑꯗꯨꯝ ꯄꯤꯕꯤꯌꯨ꯫ ꯑꯩꯅ ꯈꯣꯏꯔꯝ ꯊꯣꯛꯈ꯭ꯔꯦꯅ ꯃꯉꯣꯟꯗ ꯐꯪꯉꯔꯣꯏ ꯍꯥꯏꯕ ꯂꯩꯇꯦ꯫ ꯃꯔꯝꯗꯤ ꯑꯩꯅ ꯐꯪꯒꯗꯕꯗꯨꯗꯅꯤ ꯑꯩꯅ ꯐꯪꯉꯛꯀꯗꯣꯏꯁꯦ, ꯃꯤꯅ ꯐꯪꯒꯗꯕꯗꯣ ꯑꯩꯅ ꯐꯪꯕ ꯀꯩꯁꯨ ꯌꯥꯔꯣꯏ꯫ ꯃꯔꯝ ꯑꯗꯨꯅ ꯃꯣꯏꯗ ꯐꯪꯒꯗꯕ ꯅꯨꯡꯉꯥꯏ ꯌꯥꯏꯐꯕꯗꯨꯒꯤ ꯃꯊꯛꯇ ꯈꯣꯏꯔꯥ ꯃꯥꯏꯌꯣꯟ ꯑꯩꯒꯤꯔꯣꯝꯗ, ꯑꯩꯒꯤ ꯍꯤꯡꯒꯣꯜꯂꯣꯝꯗ, ꯑꯩꯒꯤ ꯌꯨꯝꯗ ꯑꯣꯜꯂꯛꯄꯅꯤꯅ, ꯑꯩꯅꯁꯨ ꯑꯩꯒꯤ ꯃꯣꯡꯕ ꯁꯪꯒꯥꯏꯗ ꯃꯉꯣꯟꯗ ꯂꯩ, ꯃꯥꯒꯤ ꯍꯤꯡꯒꯣꯜꯗ ꯁꯥꯔꯤꯕ ꯈꯣꯏꯗꯣ, ꯃꯗꯨꯗꯒꯤ ꯄꯤꯕꯗꯣ ꯑꯩꯅꯁꯨ ꯅꯤꯍꯧꯕ ꯌꯥꯏ ꯍꯥꯏꯕꯗꯣ꯫ ꯐꯠꯇꯕ ꯂꯥꯛꯑꯦ ꯍꯥꯏꯔꯒꯁꯨ, ꯃꯃꯥꯏ ꯑꯗꯣ ꯐꯠꯇꯕ ꯃꯥꯏꯀꯩꯔꯣꯝꯗ ꯂꯥꯛꯄꯗ, ꯑꯩꯒꯤ ꯃꯥꯏꯀꯩꯔꯣꯝꯗ ꯂꯥꯛꯑꯀꯥꯟꯗꯗꯤ, ꯃꯗꯨꯒꯤ ꯃꯅꯤꯜ ꯑꯩꯒꯤ ꯃꯣꯡꯕ ꯁꯪꯒꯥꯏꯗ, ꯑꯩꯒꯤ ꯍꯤꯡꯒꯣꯜꯗꯁꯨ ꯂꯥꯛꯀꯅꯤ, ꯉꯥꯡꯍꯧꯋꯣ ꯍꯥꯏꯕ꯫ ꯃꯌꯥꯝꯅ ꯌꯦꯡꯅꯔꯤꯁꯦ ꯀꯩꯅꯣ? ꯃꯥꯒꯤ ꯃꯥꯒꯤ ꯃꯌꯨꯝꯗ, ꯃꯥꯒꯤ ꯃꯥꯒꯤ ꯃꯣꯡꯕ ꯁꯪꯒꯥꯏꯗ ꯁꯥꯕ ꯑꯗꯨꯗ ꯌꯦꯡꯅꯩꯌꯦ꯫ ꯑꯩꯅ ꯅꯤꯡꯁꯤꯡꯖꯔꯤꯕꯗꯤ, ꯌꯨꯝꯂꯣꯟꯅꯕꯁꯤꯡꯁꯨ ꯃꯗꯨ ꯆꯦꯛꯁꯤꯟꯕꯤꯒꯗꯕꯅꯤ ꯍꯥꯏꯕꯅꯤ꯫ ꯈꯣꯏꯗꯤ ꯐꯅ ꯌꯥꯝꯅ ꯑꯍꯩꯕ ꯑꯃꯅ ꯈꯣꯏꯔꯝꯕ ꯇꯥꯔꯒꯁꯨ, ꯃꯆꯥ ꯄꯣꯛꯄ ꯑꯣꯟꯕ ꯍꯧꯈꯤꯕ ꯇꯥꯔꯒꯗꯤ, ꯃꯆꯥꯗꯣ ꯆꯥꯎꯗ꯭ꯔꯤ ꯐꯥꯎꯕ ꯆꯠꯂꯨ ꯌꯥꯔꯣꯏ꯫ ꯃꯔꯝ ꯑꯗꯨꯅ ꯍꯦꯛꯇ ꯈꯣꯏꯔꯝꯃꯒ ꯃꯆꯥ ꯂꯩꯈꯤꯕ ꯇꯥꯔꯒꯗꯤ ꯆꯠꯂꯨ ꯌꯥꯔꯣꯏ꯫ ꯑꯩꯈꯣꯏꯅ ꯄꯥꯈꯠꯅꯤꯡꯉꯥꯏ ꯃꯇꯥꯡꯁꯨ ꯑꯣꯏꯗꯦ꯫ ꯅꯤꯒꯗꯕ ꯅꯤꯔꯦ, ꯍꯥꯏꯖꯒꯗꯕ ꯍꯥꯏꯖꯔꯒ ꯑꯗꯨꯝ ꯌꯥꯏ꯫ ꯈꯣꯏꯔꯝꯃꯒ ꯄꯥꯏꯈꯤꯗ꯭ꯔꯦ ꯍꯥꯏꯗꯅ ꯑꯩꯈꯣꯏ ꯌꯥꯝꯅ ꯄꯪꯄꯥꯗ ꯄꯥꯈꯠꯂꯦ꯫ ꯑꯗꯣ ꯃꯍꯥꯛꯀꯤ ꯆꯥꯎꯊꯣꯛꯈꯤꯗꯅ ꯃꯆꯥ ꯄꯣꯛꯈ꯭ꯔꯕ ꯃꯅꯨꯡꯗ ꯃꯆꯥ ꯑꯣꯟꯗꯅ ꯂꯩꯕ ꯇꯥꯔꯗꯤ ꯄꯥꯏꯌꯨ ꯌꯥꯔꯣꯏ꯫ ꯐꯅ ꯌꯥꯝ ꯑꯍꯩꯕ ꯑꯃꯥꯏꯕꯅ ꯌꯥꯔꯔꯣꯏꯕ꯫ ꯃꯔꯝꯗꯤ ꯃꯆꯥꯒꯤ ꯍꯛꯀꯟꯗ ꯑꯗꯨꯝ ꯈꯣꯏꯗ ꯂꯩ꯫ ꯈꯣꯏꯗꯤ ꯃꯤꯇꯩꯒꯤ ꯑꯍꯜ ꯂꯃꯟꯁꯤꯡꯅ "ꯈꯣꯏ ꯁꯥꯒꯦ ꯁꯥꯎ, ꯁꯥꯔꯣꯏ ꯇꯣꯛꯎ, ꯈꯣꯏꯍꯤ ꯈꯣꯏꯔꯥ ꯂꯣꯛꯄ ꯃꯤꯑꯣꯏ" ꯀꯥꯡꯂꯨꯞ ꯂꯩꯌꯦ꯫ ꯈꯣꯏꯍꯤꯗꯤ ꯍꯤꯗꯥꯛꯅꯤ꯫ ꯃꯔꯝ ꯑꯗꯨꯅ ꯈꯣꯏꯍꯤ ꯈꯣꯏꯔꯥ ꯂꯣꯛꯄ ꯃꯤꯒꯤꯗꯤ ꯑꯩꯈꯣꯏꯅ ꯈꯣꯏ ꯁꯥꯏꯌꯦꯅ ꯄꯥꯈꯠꯅꯩ, ꯃꯣꯏꯗꯤ ꯈꯣꯏꯔꯥ ꯁꯥꯕꯤꯔꯗꯦꯅ ꯃꯣꯏꯗꯤ ꯑꯃꯨꯛ ꯈꯣꯏꯍꯤ ꯂꯣꯛꯄ ꯀꯥꯡꯕꯨꯗꯨꯗꯤ ꯈꯣꯏꯔꯥ ꯁꯥꯕꯤꯔꯗꯦ, ꯈꯣꯏ ꯁꯥꯕꯤꯔꯗꯦꯅ ꯃꯣꯏꯗꯤ ꯅꯨꯡꯉꯥꯏꯇ꯭ꯔꯤꯕꯅꯤꯅꯦ꯫ ꯈꯣꯏ ꯃꯍꯨꯝ ꯁꯥꯕꯤꯌꯣ ꯍꯥꯏꯔꯗꯅ ꯂꯥꯡꯕꯟ ꯊꯥꯗ ꯈꯣꯏꯍꯤ ꯈꯣꯏꯔꯦꯜ ꯂꯣꯛꯄ ꯃꯌꯥꯝꯅ ꯈꯣꯏ ꯈꯣꯏꯔꯝꯕꯒꯤ ꯊꯕꯛꯁꯦ ꯇꯧꯔꯝꯃꯦꯕ ꯂꯥꯡꯕꯟ ꯊꯥꯗ꯫ ꯂꯥꯡꯗ ꯄꯜꯂꯕꯁꯤꯡꯕꯨ ꯃꯍꯤ ꯃꯌꯥꯏ ꯑꯍꯦꯟꯕꯕꯨ ꯇꯥꯛꯍꯟꯕ ꯄꯤꯒꯦ ꯍꯥꯏꯗꯤ ꯍꯤꯗꯥꯛ ꯍꯥꯏꯁꯦ꯫ ꯃꯍꯤ ꯃꯌꯥꯏ ꯑꯍꯦꯟꯕꯗꯣ ꯇꯥꯛꯄ, ꯃꯥꯡꯍꯟꯕ, ꯃꯗꯨ ꯄꯤꯕꯤꯕ ꯊꯥꯗꯤ ꯀꯩꯅꯣ? ꯂꯥꯡꯕꯟ ꯊꯥꯅꯤ꯫ ꯃꯔꯝꯗꯨꯅ ꯂꯥꯡꯕꯟ ꯊꯥꯗ ꯈꯣꯏ ꯈꯣꯏꯔꯝꯕꯒꯤ ꯊꯕꯛꯁꯦ, ꯈꯣꯏ ꯁꯥꯒꯦ ꯁꯥꯎ ꯁꯥꯔꯣꯏ ꯇꯧ꯫ ꯈꯣꯏꯍꯤ ꯂꯂꯣꯟꯕ, ꯈꯣꯏꯍꯤ ꯂꯣꯛꯄ ꯀꯥꯡꯕꯨꯅꯗꯤ ꯈꯣꯏꯔꯝꯃꯝꯃꯦꯕ꯫ ꯑꯗꯨꯅ ꯃꯥꯒꯤ ꯃꯥꯒꯤ ꯀꯥꯟꯅꯕ, ꯃꯥꯒꯤ ꯃꯥꯒꯤ ꯐꯅꯕꯒꯤꯗꯃꯛꯇ ꯈꯣꯏꯔꯝꯕꯅꯦ꯫ ꯑꯗꯨꯅ ꯑꯩꯅ ꯅꯤꯡꯁꯤꯡꯖꯅꯤꯡꯉꯤꯗꯤ, ꯈꯣꯏꯁꯦ ꯈꯣꯏꯔꯝꯕꯒꯤ ꯄꯔꯝꯗꯤ ꯇꯣꯉꯥꯜꯂꯦ꯫ ꯃꯥꯒꯤ ꯃꯥꯒꯤ ꯊꯥꯖꯖꯕꯅꯤ, ꯃꯥꯒꯤ ꯃꯥꯒꯤ ꯑꯈꯪ ꯑꯍꯩ ꯑꯃꯥꯏꯕꯗꯣ, ꯃꯗꯨꯅ ꯈꯟꯕ ꯋꯥꯈꯜ ꯁꯨꯃꯥꯏꯅ ꯇꯧꯔꯒ ꯐꯩꯌꯦ ꯍꯥꯏꯗꯅ ꯇꯣꯉꯥꯟ ꯇꯣꯉꯥꯟꯕ ꯃꯥꯒꯤ ꯂꯩꯖꯩ, ꯃꯥꯒꯤ ꯃꯥꯒꯤ ꯄꯔꯝ ꯂꯩꯖꯩ꯫ ꯑꯩꯅ ꯄꯔꯝ ꯑꯃ ꯍꯥꯏꯔꯨꯅꯤ, ꯑꯇꯣꯞꯄꯅ ꯃꯗꯨꯗꯒꯤ ꯍꯦꯟꯅ ꯐꯕ ꯁꯤꯃ ꯂꯩꯌꯦ ꯍꯥꯏꯗꯅ ꯑꯗꯨꯝ ꯄꯨꯊꯣꯔꯛꯀꯅꯤ꯫ ꯆꯥꯟꯅ ꯆꯥꯟꯅꯔꯨꯕꯗꯨꯅꯤ꯫ ꯄꯔꯝꯗꯤ, ꯄꯔꯝꯕꯨ ꯀꯔꯤ ꯀꯧꯏ? ꯊꯧꯔꯝꯂꯣꯜ ꯀꯧꯏ꯫ ꯊꯧꯔꯝꯂꯣꯜꯗꯤ ꯃꯁꯤꯅ ꯃꯔꯨ ꯑꯣꯏꯔꯦ ꯍꯥꯏꯕ ꯂꯩꯇꯦ꯫ ꯃꯥꯒꯤ ꯃꯥꯒꯤ ꯊꯥꯖꯅꯕ, ꯃꯥꯒꯤ ꯃꯥꯒꯤ ꯑꯣꯏꯕ ꯃꯗꯨꯅꯤ꯫ ꯑꯩꯈꯣꯏꯅ ꯆꯦꯛꯁꯤꯟꯒꯗꯕꯗꯤ ꯈꯣꯏꯁꯤ ꯀꯔꯤꯒꯤ ꯁꯥꯕꯅꯣ, ꯀꯗꯣꯝꯗ ꯁꯥꯔꯒꯅ ꯀꯔꯤꯅꯤ ꯍꯥꯏꯅ ꯈꯟꯕꯅꯣ? ꯀꯔꯤꯒꯤꯗꯃꯛꯇ ꯈꯣꯏꯗ ꯃꯄꯥꯎ ꯄꯤꯔꯛꯄꯅꯣ? ꯈꯣꯏꯅ ꯑꯩꯈꯣꯏꯗ ꯄꯥꯎ ꯄꯤꯔꯛꯄ ꯃꯇꯝꯗ ꯈꯣꯏ ꯑꯃ ꯁꯥꯔꯤ ꯍꯥꯏꯅ ꯑꯩꯈꯣꯏꯅ ꯍꯦꯛꯇ ꯄꯪꯄꯥ ꯄꯥꯈꯠꯀꯗꯕꯁꯨ ꯅꯠꯇꯦ, ꯊꯧꯑꯣꯏꯔꯣꯏꯗꯕꯁꯨ ꯅꯠꯇꯦ꯫ ꯑꯐꯕ ꯃꯥꯏꯀꯩꯗ ꯁꯥꯔꯦ ꯍꯥꯏꯗꯅ ꯈꯣꯏꯔꯝꯍꯧꯗ꯭ꯔꯗꯤ, ꯁꯅꯥ ꯄꯤꯒꯦ ꯂꯥꯛꯄꯗꯣ ꯁꯅꯥꯗꯣ ꯄꯤꯕꯤꯌꯨ ꯍꯥꯏꯅ ꯃꯈꯨꯠꯅ ꯌꯥꯍꯧꯗ꯭ꯔꯗꯤ ꯄꯤꯔꯝꯗꯅ ꯆꯠꯈꯤꯅꯦꯕ꯫ ꯑꯐꯕ ꯃꯥꯏꯀꯩꯗ ꯁꯥꯔꯁꯨ ꯅꯤꯍꯧꯒꯗꯕꯅꯤ꯫ ꯐꯠꯇꯕ ꯃꯥꯏꯀꯩꯗ ꯁꯥꯔꯒꯁꯨ ꯌꯥꯝ ꯍꯦꯟꯅ ꯄꯥꯈꯠꯅꯤꯡꯉꯥꯏ ꯃꯔꯝ ꯂꯩꯇꯦꯌꯦ꯫ ꯃꯔꯝꯗꯤ ꯃꯄꯥꯎ ꯄꯤꯕ ꯂꯥꯛꯄꯅꯦ꯫ ꯃꯄꯥꯎꯗꯨꯒꯤ ꯃꯇꯨꯡ ꯏꯟꯅ ꯑꯩ ꯃꯁꯤ ꯇꯧꯖꯔꯦ, ꯑꯩ ꯃꯗꯨ ꯄꯥꯡꯊꯣꯛꯆꯔꯦ ꯍꯥꯏꯔꯗꯅ, ꯅꯪꯒꯤ ꯁꯦꯝ ꯁꯥꯅꯕꯗꯣ ꯁꯥꯔꯣ ꯍꯥꯏꯅ ꯄꯤꯔꯛꯄꯗꯣ ꯁꯥꯔꯒ ꯑꯗꯨꯝ ꯂꯣꯏꯔꯦ꯫ ꯑꯋꯥꯕ ꯈꯨꯗꯣꯡꯊꯤꯕ ꯁꯨꯅꯪ ꯅꯪꯒꯅꯨ ꯍꯥꯏꯕꯗꯨ ꯌꯥꯔꯣꯏꯑꯕ꯫ ꯃꯔꯝ ꯑꯗꯨꯅ ꯅꯪꯒꯗꯧꯔꯦꯗꯣ ꯇꯥꯛꯂꯛꯄꯅꯤꯅ ꯑꯩꯅ ꯑꯗꯨꯝ ꯆꯦꯛꯁꯤꯜꯂꯒ ꯂꯣꯏꯔꯤꯅꯤ꯫ ꯖꯀꯤꯡ ꯁꯨꯛꯂꯩ ꯂꯩꯇꯕ ꯂꯝꯕꯤ ꯂꯩꯕ ꯍꯧꯅꯗꯦꯕ꯫ ꯅꯣꯡꯃꯗꯣꯟ ꯑꯇꯤꯌꯥꯗ ꯄꯥꯏꯔꯤꯕ ꯑꯦꯔꯣꯄ꯭ꯂꯦꯟꯁꯤꯁꯨ ꯂꯩꯆꯤꯟ ꯊꯦꯡꯅꯔꯤꯗꯅ, ꯅꯣꯡ ꯊꯦꯡꯅꯔꯤ, ꯒꯗ꯭ꯔꯛ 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 ꯂꯥꯎꯅ ꯑꯩꯈꯣꯏꯅ ꯊꯦꯡꯅꯔꯤꯅꯦ꯫ ꯖꯀꯤꯡ ꯂꯩꯇꯕ ꯂꯝꯕꯤ ꯂꯩꯇꯦ꯫ ꯑꯋꯥ ꯑꯅꯥ ꯁꯨꯡꯅꯪ ꯅꯪꯉꯔꯣꯏꯗꯕ ꯄꯨꯟꯁꯤ ꯂꯩꯔꯣꯏꯌꯦ꯫ ꯆꯦꯛꯁꯤꯟꯒꯗꯕꯅꯦꯕ꯫ ꯑꯗꯨꯅ ꯍꯥꯏꯔꯤꯕ ꯃꯌꯥꯝ ꯑꯁꯦ ꯃꯗꯨꯒꯤꯗꯃꯛꯇ ꯈꯣꯏ ꯁꯥꯕꯅꯤ, ꯈꯣꯏꯒꯤꯗꯃꯛꯇ ꯆꯦꯛꯁꯤꯟꯒꯗꯕꯅꯤ꯫ ꯈꯣꯏ ꯁꯥꯕꯕꯨ ꯇꯔꯥꯏꯅ ꯂꯧꯕ ꯌꯥꯗꯦ꯫ ꯑꯐꯕ ꯃꯥꯏꯀꯩꯗꯒꯤꯕꯨ ꯑꯣꯏꯔꯕꯁꯨ, ꯐꯠꯇꯕ ꯃꯥꯏꯀꯩꯗꯒꯤꯕꯨ ꯑꯣꯏꯔꯕꯁꯨ ꯆꯦꯛꯁꯤꯟꯒꯗꯕꯅꯤ ꯍꯥꯏꯕꯁꯦ, ꯃꯁꯤꯃ ꯃꯌꯥꯝꯗ ꯅꯣꯜꯂꯨꯛꯅ ꯁꯂꯥꯏꯀꯣꯟꯒꯤ ꯃꯥꯏꯀꯩꯗꯒꯤ ꯊꯝꯖꯔꯤ꯫ ꯈꯔꯗꯪ ꯃꯌꯥꯝ ꯃꯃꯥꯡꯗ ꯊꯝꯕꯁꯤꯗ ꯑꯊꯣꯏ ꯑꯍꯦꯟ ꯌꯥꯎꯈꯤꯕ ꯃꯌꯥꯝꯗꯣ ꯂꯩꯄꯥꯛ ꯃꯌꯥꯝꯅ ꯉꯥꯛꯄꯤꯌꯨ ꯍꯥꯏꯕ ꯋꯥꯁꯦ ꯍꯥꯏꯔꯒ ꯃꯌꯥꯝ ꯄꯨꯝꯅꯃꯛꯄꯨ ꯁꯂꯥꯏꯀꯣꯟ ꯃꯥꯏꯀꯩꯗꯒꯤ ꯑꯃꯨꯛ ꯍꯟꯅ ꯈꯨꯔꯨꯝꯖꯔꯤ꯫ ꯍꯩ ꯍꯌꯥ ꯍꯩ, ꯍꯩ ꯍꯌꯥ ꯍꯩ꯫